ꯈꯨꯗꯣꯜ꯫ ꯋꯥꯏ ꯍꯥꯏꯅꯩ ꯄꯨꯟꯁꯤ ꯑꯁꯤ, ꯑꯋꯥꯕ ꯈꯥꯡꯕ ꯍꯩ ꯍꯥꯏꯅꯩ ꯂꯥꯏꯕꯛ ꯊꯤꯕꯤ ꯀꯅꯥꯕꯨꯁꯨ꯫ ꯑꯗꯨꯕꯨ ꯉꯝꯂꯕꯗꯤ ꯈꯨꯝꯃꯨ, ꯑꯋꯥꯕꯒꯤ ꯑꯔꯣꯏꯕ ꯄꯟꯊꯨꯡ ꯑꯗꯨ ꯀꯗꯣꯝꯗꯅꯣ? ꯀꯔꯤꯒꯤ ꯏꯔꯥꯏ ꯂꯥꯏꯅ ꯅꯪꯅ ꯍꯥꯏꯕꯅꯣ? ꯑꯋꯥꯕꯗꯤ ꯂꯣꯏꯅꯥꯏꯗꯦ, ꯅꯨꯡꯉꯥꯏꯕꯒꯤ ꯂꯣꯏꯅꯥꯏꯗꯦ꯫ ꯀꯔꯤꯒꯤ ꯑꯁꯨꯝ ꯂꯛꯅꯕꯤꯕꯅꯣ? ꯈꯨꯠꯁꯦꯝꯒꯤ ꯄꯨꯟꯁꯤ ꯑꯃꯗ ꯀꯔꯤꯒꯤ ꯁꯛꯈꯪꯗꯕ ꯁꯥꯍꯨꯝ ꯑꯁꯤꯅ ꯃꯅꯤꯡ ꯇꯧꯍꯟꯕꯤꯕꯅꯣ? ꯇꯣꯜꯂꯕꯤ ꯀꯅꯥꯒꯤ ꯊꯃꯣꯏꯕꯨ ꯃꯩꯔꯤꯒꯤ ꯍꯧꯔꯛꯐꯝ ꯑꯣꯏꯍꯟꯕꯤꯕꯅꯣ? ꯇꯥꯡꯒꯣꯏ ꯇꯥꯔꯕꯤ ꯍꯛꯆꯥꯡꯗ ꯀꯔꯤꯒꯤ ꯐꯖꯩ ꯃꯤꯇꯥꯟꯅꯕꯅꯣ? ꯊꯋꯥꯏ ꯑꯣꯏꯕ ꯃꯥꯕꯨ ꯀꯔꯤꯒꯤ ꯁꯦꯠꯇꯨꯅ ꯄꯨꯕꯤꯈꯤꯕꯅꯣ? ꯊꯃꯣꯏꯅ ꯊꯃꯣꯏꯕꯨ ꯀꯔꯤꯒꯤ ꯑꯣꯠꯄꯅꯣ? ꯅꯨꯡꯁꯤꯕꯒꯤ ꯃꯤꯡꯗ ꯍꯛꯆꯥꯡꯒꯤ ꯁꯥꯗꯣꯡꯕꯨ ꯁꯦꯠꯇꯨꯅ ꯆꯥꯈꯤꯕꯅꯣ? ꯄꯤꯗꯣꯜꯂꯕꯤ ꯄꯨꯟꯁꯤ ꯑꯃꯒꯤ ꯋꯥꯔꯤ ꯑꯁꯤꯅ ꯀꯌꯥ ꯑꯩꯕꯨ ꯑꯣꯠꯂꯤ, ꯀꯌꯥ ꯑꯩꯕꯨ ꯑꯣꯠꯂꯤ, ꯂꯣꯏꯅꯥꯏꯗ, ꯈꯝꯅꯥꯏꯗ꯫ ꯁꯅꯥ ꯀꯣꯅꯨꯡꯗꯅꯤ ꯍꯦꯃꯥ ꯇꯣꯝꯄꯛ ꯇꯥꯁꯤꯟ ꯐꯝꯗꯨꯅ ꯂꯩ꯫ ꯀꯗꯥꯏꯗ ꯃꯥꯕꯨ ꯄꯨꯔꯛꯂꯤꯕꯅꯣ ꯃꯥ ꯈꯪꯗꯦ, ꯃꯥ ꯈꯪꯅꯤꯡꯗꯦ꯫ ꯍꯣꯜꯂꯤꯕ ꯅꯤꯡꯁꯥ ꯑꯗꯨꯇꯅꯅꯤ ꯃꯥꯕꯨ ꯍꯤꯡꯂꯤ ꯈꯪꯍꯟꯕꯤꯕ꯫ ꯆꯣꯡꯂꯤꯕ ꯃꯤꯍꯨꯜ ꯑꯗꯨꯇꯅꯅꯤ ꯃꯥꯒꯤ ꯍꯥꯏꯅ ꯁꯪꯁꯥꯔ ꯑꯁꯤꯗ ꯂꯣꯌꯨꯝꯕ ꯂꯩꯔꯤ ꯅꯤꯡꯁꯤꯡꯍꯟꯕꯤꯕ꯫ ꯆꯣꯛꯊꯔꯕ, ꯋꯥꯏ ꯀꯧꯕꯗ ꯍꯥꯏꯉꯝꯗ꯭ꯔꯕ ꯍꯛꯆꯥꯡ ꯑꯗꯨꯅꯗꯤ ꯁꯤꯌꯣꯝ ꯅꯨꯡꯒꯤ ꯅꯋꯥ ꯑꯄꯤꯁꯛ ꯑꯗꯨꯒꯤꯗꯃꯛ ꯍꯤꯡꯈꯣ ꯏꯟꯁꯤꯟꯕꯤꯈꯤꯕ꯫ ꯃꯗꯣꯝ ꯂꯩ, ꯃꯤꯆꯤꯛ ꯃꯤꯔꯥꯎꯈꯣꯜ ꯇꯥꯈꯤꯗ꯭ꯔꯦ, ꯂꯥꯟꯒꯤ ꯂꯥꯟꯕꯥꯎ ꯂꯦꯞꯈ꯭ꯔꯦ꯫ ꯏꯈꯦꯡꯒꯤ ꯀꯨꯝꯍꯩ, ꯂꯥꯟꯉꯝꯗ ꯂꯥꯟꯈ꯭ꯔꯕ ꯊꯋꯥꯏ ꯀꯌꯥꯒꯤ ꯃꯤꯔꯥꯎꯈꯣꯜ, ꯎꯠ ꯑꯣꯟꯈ꯭ꯔꯕ ꯑꯉꯣꯝ ꯀꯣꯅꯨꯡꯒꯤ ꯃꯩꯔꯤ ꯃꯨꯠꯊꯈ꯭ꯔꯦ꯫ ꯄ꯭ꯔꯀ꯭ꯔꯤꯇꯤ ꯑꯁꯤ ꯑꯉꯛꯄꯅꯤ꯫ ꯃꯥꯗꯤ ꯃꯗꯣꯝ ꯂꯩ, ꯃꯥꯗꯤ ꯇꯨꯃꯤꯟ ꯂꯩ꯫ ꯑꯍꯣꯡꯕ ꯑꯃ ꯅꯥꯏꯈꯤꯗ꯭ꯔꯒꯨꯝ, ꯀꯔꯤꯁꯨ ꯑꯣꯏꯈꯤꯗ꯭ꯔꯒꯨꯝ꯫ ꯀꯔꯤꯒꯤ ꯅꯪꯅꯗꯤ ꯄꯨꯈꯤꯕꯅꯣ ꯁꯦꯠꯇꯨꯅ ꯍꯦꯃꯥꯒꯤ ꯃꯐꯝꯗꯒꯤ ꯃꯥꯒꯤ ꯂꯣꯌꯨꯝꯕꯕꯨꯗꯤ? ꯂꯥꯟꯃꯤꯅ ꯉꯥꯛ ꯁꯦꯜꯂꯤ ꯃꯐꯝ ꯑꯗꯣ ꯃꯗꯣꯝ ꯂꯩ, ꯈꯥꯡꯄꯣꯛ ꯃꯆꯥ, ꯅꯤꯡꯊꯤꯅ ꯍꯥꯟꯅ ꯁꯦꯝꯂꯕ ꯃꯥꯜꯂꯤ꯫ ꯃꯆꯨ ꯇꯥꯏ꯫ ꯑꯋꯥꯕ ꯈꯪꯗ꯭ꯔꯕ ꯅꯤꯡꯊꯦꯝ ꯅꯪꯕꯨ ꯅꯨꯡꯁꯤ ꯃꯩꯅ ꯆꯥꯛꯂꯤꯕ꯭ꯔꯥ? ꯑꯄꯥꯝ ꯃꯩꯅ ꯊꯃꯣꯏ ꯊꯨꯝꯈ꯭ꯔꯕ꯭ꯔꯥ? ꯂꯥꯟꯊꯦꯡꯅꯔꯨꯕꯒꯤ ꯑꯋꯥ ꯈꯪꯗ꯭ꯔꯒꯨꯝ ꯂꯥꯛꯂꯦ ꯃꯗꯣꯝ꯫ ꯂꯥꯡꯇꯛꯅꯅ ꯎꯔꯦꯗꯣ ꯉꯥꯏꯉꯝꯗꯅ ꯇꯍꯥ ꯇꯍꯥ꯫ ꯀꯔꯤꯒꯤ ꯅꯪꯁꯨ ꯑꯗꯨꯛ ꯇꯍꯥꯕꯅꯣ? ꯑꯁꯨꯛ ꯊꯃꯣꯏ ꯁꯣꯟꯊꯕꯅꯣ? ꯃꯅꯥꯏ ꯂꯥꯟꯃꯤꯅ ꯈꯨꯔꯨꯅ ꯂꯩꯃꯥꯏ ꯊꯦꯡ ꯃꯄꯨ ꯃꯥꯡꯗ ꯃꯀꯣꯛ ꯅꯣꯜꯂꯤ꯫ ꯂꯥꯏꯅꯤꯡꯊꯧ, ꯅꯕꯦꯝꯃꯗꯤ ꯀꯗꯥꯏ? ꯂꯥꯏꯅꯤꯡꯊꯧ, ꯏꯕꯦꯝꯃꯗꯤ ꯃꯅꯨꯡꯗ ꯂꯦꯡꯁꯤꯟꯈꯤꯗꯣ꯫ ꯅꯅꯥꯏ ꯑꯩꯈꯣꯏ ꯃꯌꯥꯝꯅ ꯏꯕꯦꯝꯃꯕꯨ ꯇꯨꯕꯨꯝ ꯅꯥꯝꯃ ꯁꯣꯛꯍꯟꯗ ꯆꯦꯛꯁꯤꯟꯅ ꯉꯥꯛ ꯁꯦꯟꯖꯔꯤ꯫ ꯐꯩ, ꯅꯋꯥꯍꯩ ꯇꯥꯕꯗ ꯅꯨꯡꯉꯥꯏꯅꯦꯍꯦ ꯂꯥꯟꯃꯤ ꯅꯪꯕꯣ꯫ ꯁꯦ, ꯑꯩꯒꯤ ꯂꯤꯛꯐꯥꯡ ꯑꯁꯤ ꯅꯪꯒꯤ ꯁꯔꯨꯛꯅꯤ꯫ ꯅꯤꯡꯊꯦꯝ ꯍꯔꯥꯎꯅ ꯃꯉꯛꯁꯝꯗꯒꯤ ꯂꯤꯛꯐꯥꯡ ꯂꯧꯊꯣꯛ ꯂꯥꯟꯃꯤꯗ ꯍꯨꯟꯖꯤꯟꯈꯤ꯫ ꯂꯥꯏꯅꯤꯡꯊꯧ ꯀ꯭ꯔꯤꯄꯥꯟ, ꯅꯅꯥꯏꯅ ꯍꯟꯖꯤꯟꯅ ꯄꯨꯅꯦꯝꯖꯔꯤ꯫ ꯅꯤꯡꯊꯦꯝ ꯅꯣꯛꯂꯗꯨꯅ ꯍꯔꯥꯎꯅ ꯊꯣꯡꯒꯤ ꯅꯥꯇꯩ ꯃꯅꯥꯏ ꯑꯃꯅ ꯀꯪꯂꯛꯂꯒ ꯃꯅꯨꯡꯗ ꯆꯪꯈꯤ꯫ ꯎꯔꯦꯗꯀꯣ, ꯃꯜꯂ ꯃꯜꯂ ꯂꯩꯅꯨꯡꯁꯤ ꯅꯪꯕꯨ꯫ ꯀꯌꯥ ꯋꯥꯅ ꯆꯦꯡꯂꯧ ꯑꯁꯤꯇ ꯎꯖꯅꯤꯡ ꯎꯕꯗꯤ ꯐꯪꯉꯝꯗ꯫ ꯅꯪꯇꯕꯨ ꯑꯩꯅ ꯉꯥꯏꯖꯕꯅꯣ? ꯅꯪꯒꯤ ꯃꯃꯤꯇꯗ ꯑꯩꯅ ꯈꯧꯁꯥꯖꯕꯅꯣ? ꯀꯔꯤꯒꯤ ꯅꯪꯅ ꯏꯇꯧ ꯑꯁꯤ ꯎꯕꯤꯗꯕꯅꯣ, ꯈꯪꯁꯤꯟꯅꯕꯤꯗꯕꯅꯣ? ꯉꯁꯤꯗꯤ ꯅꯃꯥꯡꯗ ꯂꯦꯞꯂꯔꯤꯕ ꯅꯈꯨꯌꯥꯗ ꯇꯨꯔꯒꯦ ꯄꯨꯝꯅꯃꯛꯀꯤ ꯃꯄꯨ ꯑꯩꯍꯥꯛꯁꯦ꯫ ꯅꯪꯅ ꯃꯄꯨ ꯑꯣꯏꯕꯤꯔꯣ ꯍꯥꯏꯔꯤꯕꯅꯤ꯫ ꯑꯩꯒꯤ ꯍꯦꯃꯥ, ꯑꯩꯒꯤ ꯍꯦꯃꯥ꯫ ꯍꯦꯃꯥ ꯅꯤꯡꯊꯦꯝꯗ ꯃꯃꯤꯠ ꯀꯨꯞꯇ ꯌꯦꯡꯂꯛꯏ꯫ ꯁꯛꯐꯝ ꯑꯗꯨ ꯑꯍꯣꯡꯕ ꯅꯥꯏꯗꯦ꯫ ꯅꯤꯡꯊꯦꯝꯅ ꯍꯦꯃꯥ ꯅꯥꯛꯇ ꯆꯪꯁꯤꯟꯈꯤ꯫ ꯃꯣꯃꯣꯟ ꯅꯣꯛꯂꯦ꯫ ꯃꯔꯝ ꯃꯣꯛꯄꯤꯅꯤ, ꯂꯝ ꯍꯦꯟꯒꯅꯨꯁꯤ꯫ ꯄꯨꯝꯅꯃꯛ ꯍꯧꯈ꯭ꯔꯦ꯫ ꯑꯩꯕꯨꯇ ꯅꯤꯡꯁꯤꯡꯉꯨ, ꯑꯇꯩꯗꯤ ꯑꯔꯥꯏꯕꯅꯤ, ꯑꯄꯥꯏꯕ ꯂꯩꯆꯤꯜ꯫ ꯍꯦꯃꯥ, ꯑꯩꯒꯤ ꯍꯦꯃꯥꯅꯤ ꯅꯍꯥꯛ ꯑꯁꯤ꯫ ꯑꯍꯧꯕꯁꯨ ꯃꯁꯤꯅꯤ, ꯑꯔꯣꯏꯕꯁꯨ ꯃꯁꯤꯅꯤ꯫ ꯃꯁꯤꯗ ꯀꯥꯎꯐꯗꯦ꯫ ꯍꯦꯃꯥ ꯍꯩꯅꯤꯡꯗꯅ ꯅꯣꯛꯏ꯫ ꯅꯤꯡꯊꯦꯝ ꯃꯈꯨꯠꯅ ꯃꯥꯒꯤ ꯈꯖꯥꯏꯗ ꯅꯥꯜꯂꯛꯄꯗ ꯃꯁꯥꯗꯨ ꯆꯠꯊꯣꯛꯏ꯫ ꯂꯩꯃꯥꯏꯗ ꯁꯤꯠꯇꯨꯅ ꯇꯨꯡ ꯍꯟꯅ ꯐꯛꯂꯥꯡꯔꯣꯝꯗ ꯂꯩꯁꯤꯟꯈꯤꯕ꯫ ꯅꯤꯡꯊꯦꯝꯅ ꯊꯥꯡꯒꯠꯂꯝꯕ ꯃꯈꯨꯠ ꯊꯥꯡꯊꯈꯤ꯫ ꯍꯦꯃꯥꯕꯨ ꯁꯥꯎꯔꯒꯦ ꯉꯝꯗꯦ, ꯃꯇꯧꯗꯨ ꯄꯥꯝꯃꯨꯃꯜꯂꯤ꯫ ꯃꯔꯝ ꯃꯣꯛꯄꯤꯅꯤ, ꯑꯩꯕꯨ ꯀꯤꯒꯅꯨꯁꯤ꯫ ꯍꯦꯃꯥ, ꯅꯪꯒꯤ ꯁꯤꯌꯣꯝꯅꯨꯡꯒꯤ ꯅꯋꯥꯒꯤ ꯑꯄꯣꯛꯄ ꯑꯩꯅ ꯁꯛꯂꯒꯦꯗꯣ꯫ ꯅꯪꯒꯤ ꯅꯋꯥꯗꯨꯒꯤ ꯀꯔꯤ ꯋꯥꯠꯀꯅꯤ? ꯅꯪꯅ ꯏꯅꯥꯛꯁꯤꯗꯇ ꯂꯩꯌꯨꯕ꯫ ꯊꯃꯣꯏ ꯄꯨꯝꯕ ꯅꯪꯒꯤ ꯑꯣꯏꯍꯜꯂꯒꯦ꯫ ꯑꯄꯥꯝꯕꯗꯣ ꯍꯥꯏ꯫ ꯅꯆꯦꯝ ꯂꯩꯃ ꯁꯤꯖ ꯄꯨꯝꯕ ꯍꯌꯦꯡꯃꯛ ꯁꯅꯥ ꯀꯣꯅꯨꯡ ꯊꯥꯗꯣꯛꯍꯟꯒꯦ꯫ ꯅꯪꯅ ꯑꯩꯒꯤ ꯂꯩꯃꯔꯦꯟꯕꯤ ꯑꯣꯏꯍꯟꯒꯦ꯫ ꯑꯩꯅ ꯉꯝꯗꯕ ꯂꯩꯇꯦ꯫ ꯑꯩꯅ ꯅꯤꯌꯝ ꯄꯨꯝꯕ ꯁꯦꯝꯂꯒꯦ꯫ ꯅꯁꯨꯝꯂꯥꯡꯒꯤ ꯇꯨꯡꯒꯤ ꯆꯥꯔꯣꯜ ꯁꯨꯔꯣꯜ ꯄꯨꯝꯕꯅ ꯅꯤꯡꯊꯦꯝ ꯑꯩꯁꯦ ꯑꯉꯥꯎꯕ ꯅꯤꯡꯊꯧꯔꯦꯜꯅꯤ ꯍꯥꯏꯅ ꯍꯧꯔꯁꯅꯨ꯫ ꯅꯪꯒꯤꯗꯃꯛ ꯍꯤꯡꯂꯒꯦ ꯂꯦꯞꯂꯦꯅꯦ꯫" ꯍꯦꯃꯥ ꯐꯛꯂꯥꯡꯗ ꯃꯀꯣꯛ ꯉꯥꯊꯩ꯫ ꯅꯤꯡꯊꯦꯝꯒꯤ ꯈꯣꯟꯖꯦꯜ, ꯑꯇꯩ ꯑꯃꯒꯤ ꯈꯣꯟꯖꯦꯜ ꯃꯥ ꯇꯥꯅꯤꯡꯗ꯭ꯔꯦ꯫ ꯃꯗꯣꯝ ꯍꯤꯡꯅꯤꯡꯂꯦ, ꯃꯗꯣꯝꯅꯇ꯫ ꯅꯤꯡꯊꯦꯝꯅ ꯃꯁꯥꯃꯛ ꯅꯤꯡꯊꯧꯔꯦꯜꯅꯤ ꯀꯥꯎꯈ꯭ꯔꯒꯨꯝ ꯂꯩꯃꯥꯏꯗ ꯉꯦꯛ ꯐꯝꯊꯩ꯫ ꯑꯗꯨꯝ ꯇꯧꯍꯩꯗꯦ, ꯑꯗꯨꯕꯨ ꯇꯧꯍꯩꯗꯕ ꯄꯨꯝꯕꯒꯤ ꯃꯄꯨ ꯑꯣꯏꯈ꯭ꯔꯕ ꯃꯥꯅꯤ꯫ ꯑꯅꯧꯕ ꯑꯃ ꯑꯣꯏꯗ꯭ꯔꯦ ꯃꯇꯧ ꯑꯗꯨꯁꯨ꯫ "ꯍꯦꯃꯥ, ꯋꯥꯍꯩ ꯑꯃꯠꯇꯗꯤ ꯍꯥꯏꯌꯨꯒꯕ꯫ ꯁꯤꯅꯤ ꯍꯦꯃꯥ꯫" "ꯑꯩꯒꯤ ꯂꯣꯌꯨꯝꯕꯗꯤ? ꯈꯨꯝꯃꯨ꯫ ꯑꯩꯒꯤ ꯂꯣꯌꯨꯝꯕꯗꯤ ꯅꯪꯅ ꯀꯗꯥꯏꯗ ꯂꯣꯜꯂꯤ?" ꯍꯦꯃꯥꯒꯤ ꯃꯤꯠꯂꯨꯒꯤ ꯄꯤꯔꯥꯡ ꯇꯔꯪ ꯇꯔꯪ꯫ ꯅꯤꯡꯊꯦꯝꯅ ꯃꯄꯨ ꯑꯣꯏꯕ ꯅꯠꯇꯦ ꯄꯤꯔꯥꯡ ꯇꯣꯜꯂꯕꯤꯗꯨꯒꯤ꯫ ꯍꯦꯃꯥꯒꯤꯅꯤ ꯍꯥꯏꯕ ꯄꯨꯝꯕꯒꯤ ꯃꯄꯨ ꯅꯤꯡꯊꯦꯝꯅ ꯃꯤꯀꯨꯞꯇꯨꯗꯒꯤ ꯑꯣꯏꯅꯤꯡꯏ꯫ ꯑꯗꯨꯕꯨ ꯑꯣꯏꯉꯝꯗꯦ꯫ ꯀꯌꯥ ꯀꯜꯂꯛꯏ, ꯀꯌꯥ ꯄꯦꯟꯗꯦ ꯅꯤꯡꯊꯦꯝ ꯍꯦꯃꯥꯒꯤ ꯃꯤꯀꯨꯞꯇꯨꯒꯤ ꯄꯤꯔꯥꯡ ꯃꯔꯤꯛꯁꯤꯡ ꯑꯗꯣ꯫ "ꯑꯩꯕꯨ ꯋꯥꯔꯧꯅꯨꯁꯤ ꯍꯦꯃꯥ꯫ ꯏꯕꯥꯅꯤꯒꯤ ꯃꯔꯛꯇ ꯈꯨꯔꯧ ꯑꯣꯏꯕ ꯃꯄꯣꯛꯅꯤ ꯃꯥꯒꯤ꯫ ꯑꯩꯒ ꯃꯥꯒ ꯆꯥꯏꯅꯈꯤꯗ ꯏꯁꯥ ꯏꯁꯥ ꯌꯥꯅꯗꯨꯅ ꯑꯩꯅ ꯃꯥꯕꯨ ꯃꯥꯏꯊꯤꯕ ꯄꯤꯈ꯭ꯔꯦ꯫ ꯃꯁꯥꯅ ꯌꯥꯖ ꯂꯩꯅꯨꯡꯗ ꯍꯤꯡꯅ ꯐꯨꯝꯈ꯭ꯔꯦ꯫ ꯊꯥꯕꯨꯝ ꯍꯦꯛ ꯂꯣꯌꯨꯝꯕ ꯃꯥꯕꯨ ꯅꯆꯤꯜꯅ ꯀꯧꯔꯅꯨ꯫ ꯃꯥꯕꯨ ꯀꯥꯎ꯫ ꯄꯥꯔꯤ ꯄꯤꯁꯛꯄꯨ ꯏꯈꯨꯠꯅ ꯍꯥꯠꯈ꯭ꯔꯦꯅꯦ ꯍꯦꯃꯥ꯫" ꯍꯦꯃꯥ ꯃꯈꯨꯕꯥꯝꯅ ꯊꯃꯣꯏ ꯃꯄꯥꯗ ꯊꯥꯖꯤꯟꯖꯩ ꯍꯟꯖꯤꯟ ꯍꯟꯖꯤꯟ꯫ ꯃꯩꯆꯥꯛ ꯑꯗꯨ ꯈꯥꯡꯉꯝꯗ꯭ꯔꯦ꯫ ꯃꯥ ꯋꯥꯔꯦ, ꯃꯥ ꯋꯥꯔꯦ꯫ ꯍꯤꯛꯅ ꯍꯤꯛꯅ ꯇꯦꯡꯊꯥꯔꯛꯏ꯫ ꯅꯤꯡꯊꯦꯝꯅ ꯆꯪꯁꯤꯟ ꯍꯦꯃꯥꯕꯨ ꯃꯊꯥꯗ ꯊꯝꯃꯤ, ꯃꯀꯣꯛꯇ ꯄꯥꯝꯃꯨꯅ ꯅꯥꯟꯊꯕꯤ ꯃꯈꯨꯠꯅ꯫ "ꯁꯤ, ꯀꯞꯂꯅꯨꯁꯦ꯫ ꯍꯦꯃꯥ, ꯅꯪꯒꯤ ꯁꯤꯌꯨꯝꯅꯨꯡꯒꯤ ꯏꯁꯦꯡ ꯑꯗꯨꯒꯤ ꯈꯜꯂꯨ꯫ ꯑꯩꯅ ꯏꯆꯥ ꯁꯛꯅ ꯌꯣꯛꯀꯅꯤ꯫ ꯅꯋꯥ ꯑꯗꯨꯒꯤꯁꯨ ꯅꯪꯒꯤꯁꯨ ꯑꯋꯥꯠꯄ ꯑꯃꯠꯇ ꯂꯩꯍꯜꯂꯣꯏꯗꯣ꯫ ꯅꯁꯨꯝꯂꯥꯡꯒꯤ ꯑꯩꯅ ꯑꯉꯥꯎꯕ ꯑꯣꯏꯕꯅꯤ꯫ ꯀꯔꯤꯒꯤ ꯅꯪꯅ ꯈꯪꯕꯤꯗꯕꯅꯣ? ꯅꯁꯨꯝꯂꯥꯡꯒꯤ ꯑꯩꯅ ꯍꯟꯖꯤꯟ ꯍꯟꯖꯤꯟ ꯂꯪꯖꯕꯅꯤ꯫ ꯀꯔꯤꯒꯤ ꯅꯪꯅ ꯎꯕꯤꯗꯕꯅꯣ? ꯑꯩꯕꯨ ꯑꯣꯠꯄ ꯂꯦꯞꯄꯨ꯫ ꯍꯦꯃꯥ, ꯑꯩꯕꯨ ꯑꯣꯠꯄ ꯂꯦꯞꯄꯨꯕ ꯅꯪꯕꯨ꯫" ꯀꯗꯣꯝꯗꯒꯤ ꯁꯥꯍꯤꯡ ꯆꯥꯕ ꯁꯥꯗꯨꯒꯤ ꯊꯃꯣꯏꯗ ꯃꯤꯅꯨꯡꯁꯤ꯫ ꯅꯤꯡꯊꯦꯝ ꯃꯄꯤ ꯏꯔꯥ ꯊꯥꯡꯉꯤ꯫ ꯍꯦꯃꯥꯕꯨ ꯊꯦꯝꯉꯝꯗ ꯊꯦꯝꯃꯤ꯫ ꯍꯦꯃꯥ ꯑꯉꯥꯎꯕꯤ ꯑꯣꯏꯔꯦ꯫ ꯃꯥ ꯉꯥꯎꯔꯦ꯫ ꯂꯣꯌꯨꯝꯕ ꯃꯁꯨꯝ ꯂꯥꯡꯈꯤ꯫ ꯀꯞꯉꯝꯂꯛꯇ꯭ꯔꯦ꯫ ꯋꯥꯟꯊꯈ꯭ꯔꯦ꯫ ꯃꯁꯥ ꯄꯨꯝꯕ ꯂꯦꯛꯊꯈ꯭ꯔꯦ꯫ ꯃꯃꯤꯠ ꯑꯅꯤ ꯎꯏꯁꯤꯟꯈ꯭ꯔꯦ꯫ ꯅꯤꯡꯊꯦꯝꯅ ꯃꯤꯄꯥꯏꯅ ꯍꯦꯃꯥ ꯃꯁꯥ ꯅꯣꯝꯃꯤ꯫ ꯍꯦꯃꯥ! ꯈꯨꯃꯟꯆꯅꯨ! ꯁꯤꯅꯤ! ꯃꯤꯠ ꯄꯥꯡꯉꯨꯕ! ꯍꯦꯃꯥ! ꯍꯦꯃꯥ! ꯀꯅꯥ ꯂꯩ? ꯀꯅꯥ ꯂꯩ? ꯃꯅꯥꯏ ꯃꯌꯥꯝ ꯆꯦꯟꯁꯤꯜꯂꯛꯏ꯫ ꯅꯤꯡꯊꯦꯝꯅ ꯍꯦꯃꯥꯕꯨ ꯊꯥꯡꯗꯨꯅ ꯄꯨꯈꯤ꯫ ꯑꯩꯅ ꯍꯤꯡꯂꯤꯡꯈꯩ ꯂꯝꯂꯥꯟꯕ ꯀꯅꯥꯅꯁꯨ ꯃꯤꯠꯅ ꯐꯥꯎꯕ ꯀꯟꯅ ꯌꯦꯡꯍꯜꯂꯣꯏ ꯋꯥꯁꯛꯂꯝꯕꯗꯥꯏ ꯄꯥꯔꯤ ꯅꯪꯕꯣ꯫ ꯅꯤꯡꯊꯦꯝ ꯃꯅꯤꯡ ꯇꯧꯈꯤꯒꯗꯧꯔꯦ꯫ ꯂꯥꯛꯂꯨꯒꯕ, ꯈꯥꯝꯂꯨꯒꯕ ꯃꯇꯧ ꯑꯁꯦ꯫ ꯀꯜꯂꯨꯒꯕ ꯅꯪꯒꯤ ꯍꯦꯃꯥꯕꯨ꯫ ꯅꯣꯡꯃ ꯅꯤꯅꯤ ꯍꯦꯃꯥ ꯒ꯭ꯌꯥꯟ ꯇꯥꯗꯅ ꯑꯁꯤꯕꯒꯨꯝ ꯂꯩ꯫ ꯋꯥꯃꯜꯂꯗꯨꯅ ꯈꯥꯡꯉꯝꯂꯛꯇ ꯑꯗꯨꯝ ꯂꯩꯕꯅꯤ꯫ ꯁꯦꯝꯕꯤꯕ ꯃꯄꯨꯅ ꯃꯥꯕꯨ ꯄꯣꯊꯥꯍꯟꯕꯤꯔꯤꯕ꯭ꯔꯥ? ꯂꯧꯁꯤꯟꯕꯤꯈ꯭ꯔꯣꯕ ꯃꯥꯒꯤ ꯄꯨꯟꯁꯤ, ꯂꯣꯏꯁꯤꯟꯕꯤꯈ꯭ꯔꯣꯕ ꯃꯥꯒꯤ ꯋꯥꯔꯤ꯫ ꯀꯅꯥꯒꯤ ꯑꯁꯥꯗ ꯃꯥꯅ ꯍꯤꯡꯂꯨꯈꯤꯒꯅꯤ? ꯊꯥꯒꯣꯏꯅ ꯍꯦꯃꯥꯒꯤ ꯁꯦꯕꯥ ꯇꯧꯖꯩ, ꯃꯅꯥꯛꯇꯒꯤ ꯍꯦꯟꯗꯦ꯫ ꯅꯤꯡꯊꯦꯝꯅ ꯀꯅꯥ ꯈꯪꯍꯟꯗ ꯆꯦꯛꯁꯤꯟꯅ ꯍꯦꯃꯥꯕꯨ ꯂꯣꯠꯂꯤ꯫ ꯊꯥꯒꯣꯏꯕꯨꯁꯨ ꯆꯩꯕꯤꯗꯦ꯫ ꯍꯦꯃꯥꯕꯨ ꯊꯦꯝꯕ ꯉꯝꯂꯕꯗꯤ ꯃꯥꯅ ꯊꯥꯒꯣꯏꯕꯨ ꯍꯥꯏꯕ ꯏꯟꯗꯕꯤꯅꯤ ꯍꯥꯏꯕꯒꯤ ꯗꯟꯗꯤꯁꯨ ꯄꯤꯔꯣꯏꯗꯧꯔꯤꯗꯣ꯫ ꯍꯦꯃꯥꯕꯨ ꯃꯄꯨꯝ ꯑꯣꯏꯅ ꯊꯥꯗꯣꯛꯄ ꯉꯝꯈꯤꯗꯕꯒꯤ ꯅꯤꯡꯊꯦꯝ ꯃꯥꯅ ꯑꯗꯨꯉꯩ ꯊꯥꯏꯅ ꯍꯦꯃꯥꯕꯨ ꯑꯉꯣꯝꯗ ꯁꯤꯟꯅꯈꯤꯕ ꯃꯇꯝꯗꯨꯗꯒꯤ ꯊꯥꯒꯣꯏꯕꯨꯗꯤ ꯆꯠꯍꯟꯈꯤꯗꯕꯅꯤ꯫ ꯊꯥꯒꯣꯏꯕꯨ ꯐꯥꯖꯤꯟꯗꯨꯅ ꯊꯝꯍꯧꯕꯒꯤ ꯃꯔꯝ ꯑꯗꯨ ꯑꯁꯤꯅꯤ꯫ ꯍꯦꯃꯥꯕꯨ ꯑꯁꯨꯝ ꯍꯟꯖꯤꯟꯅ ꯃꯅꯥꯛꯇ ꯊꯝꯒꯦ ꯃꯁꯥ ꯈꯪꯖꯗ ꯅꯤꯡꯊꯦꯝ ꯃꯥꯅ ꯂꯦꯞꯈꯤ ꯃꯥꯜꯂꯤ꯫ ꯀꯔꯤꯒꯤ ꯑꯁꯨꯛ ꯊꯨꯅ ꯅꯤꯡꯊꯦꯝ ꯃꯥꯅ ꯑꯣꯟꯕꯅꯣ? ꯃꯇꯧ ꯑꯗꯨ ꯃꯥꯒꯤ ꯂꯩꯃ ꯁꯤꯖꯁꯤꯡꯅ ꯈꯪꯂꯝꯒꯅꯤ꯫ ꯑꯗꯨꯕꯨ ꯃꯤꯇꯥꯡꯕꯤ ꯁꯥꯗꯨꯅ ꯂꯩꯅꯔꯤꯕ ꯃꯆꯤꯜꯅ ꯌꯥꯋꯥ ꯑꯃ ꯍꯦꯛ ꯀꯥꯡꯂꯨꯕꯗ ꯅꯤꯡꯊꯦꯝꯅ ꯃꯊ꯭ꯋꯥꯏ ꯂꯧꯕ ꯉꯝꯈꯤꯒꯅꯤ꯫ ꯃꯈꯣꯏꯒꯤ ꯃꯄꯨ ꯃꯕꯨꯡꯉꯣ ꯅꯤꯡꯊꯦꯝ ꯑꯁꯤ ꯉꯥꯎꯔꯦ꯫ ꯍꯦꯃꯥ ꯃꯁꯨꯝ ꯂꯥꯡꯒꯤ ꯉꯥꯎꯔꯦ꯫ ꯑꯉꯥꯎꯕꯅ ꯂꯨꯆꯤꯡꯕ ꯑꯣꯏꯕ ꯂꯩꯕꯥꯛꯅ ꯀꯌꯥꯝ ꯀꯨꯏꯅ ꯆꯠꯀꯅꯤ? ꯑꯗꯨꯕꯨ ꯂꯩꯃꯔꯦꯝꯕꯤ ꯃꯩꯁꯅꯥꯝ ꯆꯅꯨꯗꯤ ꯄꯦꯟꯗꯕꯅ ꯈꯥꯡꯉꯝꯂꯛꯇ꯭ꯔꯦ꯫ ꯍꯦꯃꯥ ꯂꯣꯠꯂꯤ ꯑꯔꯣꯟꯕ ꯄꯥꯎꯗ ꯑꯀꯤ ꯈꯪꯗ꯭ꯔꯗꯨꯅ ꯆꯦꯟꯗꯨꯅ ꯃꯗꯣꯝ ꯌꯦꯡꯂꯨꯏ꯫ ꯊꯥꯒꯣꯏꯕꯨ ꯊꯦꯡꯅꯔꯛꯏ꯫ ꯄꯦꯟꯈꯤꯗꯕꯅ ꯍꯦꯃꯥꯗ ꯅꯠꯇꯦ, ꯍꯟꯗꯛꯇꯤ ꯃꯄꯨꯔꯣꯏꯕꯗꯅꯤ꯫ ꯃꯤꯔꯣꯜꯂꯕꯤ ꯅꯨꯄꯤ ꯑꯃꯕꯨ ꯅꯤꯡꯊꯦꯝꯅ ꯃꯥꯒꯤꯅꯤ ꯍꯥꯏꯅ ꯐꯥꯖꯤꯟꯗꯨꯅ ꯊꯝꯕꯤꯕ ꯍꯦꯃꯥ ꯃꯄꯨꯔꯣꯏꯕ ꯊꯋꯥꯏ ꯂꯧꯈꯤ ꯍꯥꯏꯅꯔꯤꯕ ꯑꯉꯣꯝ ꯎꯠ ꯑꯣꯟꯍꯟꯈꯤꯕ, ꯃꯁꯤꯕꯨ ꯇꯝꯕ ꯑꯣꯏꯕ ꯑꯃꯒꯤ ꯙꯔꯃꯔꯥ, ꯂꯩꯕꯥꯛꯀꯤ ꯃꯄꯨ ꯑꯃꯒꯤ ꯙꯔꯃꯔꯥ? ꯄꯦꯟꯃꯟꯈꯤꯗꯕꯅ ꯄꯤꯔꯥꯡ ꯁꯤꯟꯊꯥ ꯅꯤꯡꯊꯦꯝ ꯃꯈꯣꯡꯗ ꯇꯨꯔꯗꯨꯅ ꯃꯩꯁꯅꯥꯝ ꯆꯅꯨꯅ ꯇꯦꯡꯊꯥꯔꯦ꯫ "ꯂꯥꯏꯅꯤꯡꯊꯧ, ꯅꯇꯧ ꯑꯁꯤ ꯂꯦꯞꯄꯤꯌꯨꯕ꯫ ꯂꯩꯕꯥꯛ ꯄꯨꯝꯕ ꯎꯠ ꯑꯣꯏꯅ ꯇꯨꯝꯕ ꯇꯥꯔꯦ꯫ ꯅꯅꯥꯏ ꯅꯨꯄꯤꯒꯤ ꯋꯥ ꯑꯁꯦ ꯇꯥꯕꯤꯌꯨ꯫ ꯂꯩꯕꯥꯛꯀꯤ ꯃꯩꯗꯤꯡꯉꯧ ꯑꯃꯅ ꯑꯁꯨꯝ ꯂꯥꯡꯕ ꯏꯖꯠ ꯐꯗꯦ꯫ ꯏꯆꯥꯁꯤꯡꯒꯤꯗꯃꯛ ꯈꯟꯕꯤꯌꯨꯗꯣ, ꯑꯩꯈꯣꯏꯒꯤ ꯈꯟꯕꯤꯌꯨ꯫ ꯂꯩꯕꯥꯛ ꯃꯤꯌꯥꯝꯅ ꯋꯥꯊꯣꯛ ꯑꯣꯏꯔꯕꯤ ꯈꯨꯃꯟ ꯆꯅꯨ ꯍꯦꯃꯥꯒꯤ ꯃꯔꯝ ꯈꯪꯂꯛꯂꯕꯗꯤ ꯂꯩꯕꯥꯛ ꯃꯤꯌꯥꯝ ꯏꯔꯥꯡ ꯍꯧꯔꯛꯂꯅꯤ꯫ ꯑꯩꯈꯣꯏ ꯀꯨꯏꯅ ꯀꯣꯅꯨꯡ ꯉꯥꯛꯇꯨꯅ ꯂꯩꯕ ꯉꯝꯂꯔꯣꯏꯗꯣ꯫ ꯅꯅꯥꯏ ꯅꯨꯄꯤꯒꯤ ꯋꯥꯁꯦ ꯇꯥꯕꯤꯌꯨ꯫ ꯍꯦꯃꯥꯕꯨ ꯑꯁꯨꯝ ꯂꯣꯠꯄꯤꯒꯅꯨ꯫ ꯃꯤꯔꯣꯜꯂꯕꯤ ꯅꯨꯄꯤ ꯑꯃꯗ ꯑꯗꯨꯒꯨꯝꯕ ꯃꯤꯠꯌꯦꯡ ꯌꯦꯡꯕꯤꯒꯅꯨꯕ, ꯂꯥꯏꯅꯤꯡꯊꯧ꯫" ꯅꯤꯡꯊꯦꯝꯅ ꯃꯈꯣꯡꯕꯥꯛꯅ ꯂꯩꯃꯔꯦꯝꯕꯤꯕꯨ ꯀꯥꯎꯔꯦ꯫ "ꯀꯅꯥ ꯂꯩ? ꯃꯁꯤ ꯃꯤꯅꯥꯏ ꯅꯨꯄꯤꯁꯤ ꯂꯩꯃꯔꯦꯝꯕꯤ ꯐꯝꯗꯒꯤ ꯏꯈꯨꯠꯅ ꯂꯧꯊꯣꯛꯂꯕꯅꯤ ꯃꯤꯀꯨꯞꯁꯤꯗ꯫ ꯂꯩꯅꯨꯡꯁꯪꯗ ꯅꯝꯁꯤꯜꯂꯨ꯫ ꯌꯦꯡꯅꯤꯡꯗꯦ꯫ ꯊꯨꯏ! ꯍꯩ ꯃꯤꯅꯥꯏ ꯅꯨꯄꯤ!" ꯃꯅꯥꯏꯁꯤꯡ ꯆꯦꯟꯁꯤꯟ, ꯃꯕꯦꯝꯃ ꯐꯝ ꯇꯥꯔꯕꯤ ꯃꯩꯁꯅꯥꯝ ꯆꯅꯨꯕꯨ ꯅꯤꯡꯊꯦꯝ ꯌꯥꯊꯪꯅ ꯆꯤꯡꯗꯨꯅ ꯄꯨꯔꯦꯗꯣ꯫ ꯂꯩꯃꯔꯦꯝꯕꯤ ꯀꯞꯂꯝꯃꯤ, ꯇꯦꯡꯊꯥꯔꯝꯃꯤ꯫ "ꯂꯥꯏꯅꯤꯡꯊꯧ, ꯑꯩꯒꯤ ꯈꯟꯕꯤꯗ꯭ꯔꯕꯁꯨ ꯏꯆꯥꯁꯤꯡꯒꯤ ꯈꯟꯕꯤꯌꯨ꯫ ꯏꯕꯨꯡꯉꯣ, ꯅꯇꯧ ꯑꯁꯤ ꯂꯦꯞꯄꯤꯌꯨꯕ꯫ ꯄꯨꯝꯅꯃꯛ ꯃꯥꯡꯂꯅꯤ, ꯎꯠ ꯑꯣꯏꯔꯅꯤꯗꯣ ꯏꯕꯨꯡꯉꯣ꯫ ꯂꯥꯏꯅꯤꯡꯊꯧ, ꯂꯥꯏꯅꯤꯡꯊꯧ!" ꯑꯗꯨꯕꯨ ꯂꯩꯃꯔꯦꯝꯕꯤ ꯃꯥꯕꯨ ꯂꯩꯅꯨꯡꯁꯪꯗ ꯅꯝꯁꯤꯟꯈ꯭ꯔꯦ, ꯂꯩꯃꯔꯦꯝꯕꯤ ꯐꯝ ꯍꯥꯡꯍꯟꯈ꯭ꯔꯦ꯫ ꯅꯤꯡꯊꯦꯝꯅ ꯍꯧꯖꯤꯛꯁꯨ ꯂꯩꯕꯥꯛ ꯄꯨꯝꯕꯕꯨ ꯁꯤꯡꯅꯈ꯭ꯔꯦ꯫ ꯍꯦꯃꯥꯕꯨ ꯃꯥꯒꯤ ꯂꯩꯃꯔꯦꯝꯕꯤ ꯍꯥꯞꯂꯒꯦ ꯂꯦꯞꯄꯤ꯫ ꯍꯦꯃꯥ ꯃꯁꯥ ꯐꯔꯛꯄ ꯉꯥꯏꯒꯅꯤ ꯃꯍꯥꯛ꯫ ꯑꯗꯨꯝ ꯇꯧꯔꯗꯤ ꯋꯥꯔꯧ ꯆꯥꯎꯕꯤ ꯃꯥꯒꯤ ꯍꯦꯃꯥꯕꯨ ꯃꯥꯅ ꯊꯦꯝꯕ ꯉꯝꯒꯅꯤ꯫ ꯑꯁꯥ ꯑꯃ ꯂꯣꯏꯅꯥꯏꯗꯦ ꯅꯤꯡꯊꯦꯝ ꯃꯥꯒꯤ ꯑꯁꯥꯒꯤ ꯐꯨꯔꯥ꯫ ꯑꯗꯨꯕꯨ ꯃꯁꯤꯃꯗꯤ ꯁꯦꯡꯂꯕꯅꯤ, ꯅꯤꯡꯊꯦꯝ ꯃꯥꯁꯨ ꯄꯥꯔꯤꯒꯨꯝ ꯍꯦꯃꯥ ꯃꯁꯨꯡꯂꯥꯡꯒꯤ ꯑꯣꯏꯈ꯭ꯔꯒꯅꯤ ꯑꯉꯥꯎꯕ꯫ ꯃꯁꯤꯁꯨ ꯍꯦꯃꯥꯒꯤ ꯃꯔꯥꯜꯅꯤ ꯍꯥꯏꯅ ꯑꯍꯦꯟꯕ ꯃꯔꯥꯜ ꯑꯃꯃꯨꯛ ꯁꯤꯕꯤꯔꯨꯗ꯭ꯔꯗꯣ? ꯍꯦꯃꯥ ꯒ꯭ꯌꯥꯟ ꯂꯥꯛꯂꯦ꯫ ꯊꯥꯒꯣꯏꯅ ꯅꯤꯡꯊꯦꯝꯗ ꯃꯕꯦꯝꯃꯒꯤ ꯃꯁꯥ ꯑꯁꯤ ꯑꯁꯨꯛ ꯁꯣꯛꯆꯤꯜꯂꯦ꯫ ꯌꯥꯔꯕꯗꯤ ꯍꯞꯇꯥꯃꯨꯛ ꯂꯦꯡꯕꯤꯔꯛꯀꯅꯨ꯫ ꯃꯥꯒꯤ ꯃꯕꯦꯝꯃꯕꯨ ꯃꯥꯅ ꯉꯝꯅꯕ ꯇꯞꯅ ꯇꯞꯅ ꯊꯦꯝꯖꯒꯦ꯫ ꯅꯤꯡꯊꯦꯝꯕꯨ ꯌꯥꯍꯟꯖꯒꯦ ꯍꯥꯏꯖꯔꯨꯏ꯫ ꯊꯥꯒꯣꯏꯒꯤ ꯋꯥꯕꯨ ꯊꯥꯖꯗꯨꯅ ꯅꯤꯡꯊꯦꯝ ꯋꯥꯔꯕꯁꯨ ꯋꯥꯅ ꯍꯦꯃꯥ ꯃꯅꯥꯛꯇ ꯂꯥꯛꯂꯗ꯭ꯔꯦꯗꯣ꯫ ꯑꯁꯨꯛ ꯅꯤꯡꯉꯥꯏ ꯆꯥꯎꯕꯤ ꯍꯦꯃꯥꯒꯤ ꯅꯤꯡꯉꯥꯏ ꯀꯅꯥꯅꯁꯨ ꯊꯦꯝꯕ ꯉꯝꯃꯣꯏ꯫ ꯉꯥꯎꯔꯕ ꯅꯤꯡꯊꯦꯝ ꯃꯥꯅ ꯈꯪꯂꯨꯗꯦ꯫ ꯊꯥꯒꯣꯏꯅ ꯍꯦꯃꯥꯕꯨ ꯊꯧꯅꯥ ꯍꯥꯞꯄꯤ, ꯑꯔꯣꯟꯕ ꯄꯥꯎ ꯑꯃ ꯇꯝꯖꯩ꯫ "ꯏꯕꯦꯝꯃ, ꯑꯩꯒꯤ ꯋꯥꯁꯦ ꯇꯥꯕꯤꯌꯨ꯫ ꯃꯐꯝꯁꯤꯗꯒꯤ ꯅꯥꯟꯊꯣꯛꯄꯤꯒꯦ ꯍꯥꯏꯔꯕꯗꯤ ꯑꯩꯅ ꯍꯥꯏꯕ ꯌꯥꯕꯤꯌꯨꯗꯣ꯫" "ꯊꯥꯒꯣꯏ, ꯑꯩ ꯍꯤꯡꯅꯤꯡꯗ꯭ꯔꯦ꯫ ꯑꯩ ꯍꯤꯡꯕ ꯉꯝꯂꯔꯣꯏ꯫" "ꯑꯗꯨꯛ ꯁꯣꯟꯊꯕꯤꯕꯕꯨ ꯀꯔꯤꯅꯣ? ꯁꯤꯌꯣꯝꯅꯨꯡꯒꯤ ꯏꯆꯥ ꯏꯁꯦꯡꯗꯨꯒꯤ ꯀꯔꯤꯁꯨ ꯈꯟꯕꯤꯗ꯭ꯔꯕ꯭ꯔꯥ? ꯅꯤꯡꯊꯦꯝ ꯃꯈꯨꯠꯅ ꯂꯧꯈꯤꯕ ꯑꯉꯣꯝ ꯊꯋꯥꯏ ꯃꯌꯥꯝꯗꯨꯒꯤ ꯏꯆꯥꯅ ꯂꯃꯟ ꯁꯤꯡꯍꯟꯁꯤꯃ꯫ ꯏꯕꯨꯡꯉꯣ ꯑꯉꯝꯇꯣꯟꯒꯤ ꯃꯪꯁꯠ ꯇꯥꯟꯍꯟꯁꯤ꯫ ꯊꯧꯅꯥ ꯂꯩꯌꯨꯕ꯫" ꯍꯦꯃꯥ ꯀꯞꯇꯦ, ꯎꯪꯗꯨꯅ ꯃꯥꯂꯪꯗ ꯌꯦꯡꯂꯤ꯫ ꯊꯥꯒꯣꯏꯅ ꯍꯦꯃꯥ ꯂꯦꯡꯖꯨꯝꯗ ꯄꯥꯏꯔꯛ, ꯇꯞꯅ, "ꯁꯦ, ꯄꯥꯡꯒꯜꯁꯦ ꯍꯥꯟꯅ ꯀꯟꯈꯠꯇꯕ ꯌꯥꯗꯦ꯫ ꯑꯩꯈꯣꯏꯗꯤ ꯑꯄꯪꯕꯤꯅꯤ, ꯂꯧꯁꯤꯡ ꯂꯩꯇꯕꯤꯅꯤ꯫ ꯑꯗꯨꯕꯨ ꯑꯩꯅ ꯂꯝꯕꯤ ꯑꯃꯈꯛ ꯎꯖꯩ꯫ ꯃꯁꯤ ꯃꯥꯏ ꯄꯥꯛꯄ ꯉꯝꯂꯕ ꯏꯕꯦꯝꯃꯕꯨ ꯃꯐꯝꯁꯤꯗꯒꯤ ꯅꯥꯟꯊꯣꯛꯍꯟꯈꯤꯕ ꯑꯩꯅ ꯉꯝꯒꯅꯤ꯫" ꯍꯦꯃꯥ ꯊꯥꯒꯣꯏꯗ ꯁꯪꯇ꯭ꯔꯤꯛ ꯌꯦꯡꯂꯦ, ꯃꯐꯝꯗ ꯃꯨꯁꯤ ꯃꯨꯁꯤ ꯑꯥꯁꯥ ꯑꯃ꯫ "ꯍꯥꯏꯌꯨ ꯊꯥꯒꯣꯏ, ꯀꯗꯣꯝꯗꯒꯤ ꯑꯥꯁꯥꯅꯣ?" "ꯅꯅꯦꯝ ꯏꯕꯦꯝꯃ ꯈꯨꯔꯥꯏ ꯂꯩꯃ ꯅꯤꯡꯊꯦꯝꯅ ꯂꯩꯅꯨꯡꯁꯪꯗ ꯐꯥꯖꯤꯟꯗꯨꯅ ꯊꯝꯂꯤ꯫ ꯃꯥꯕꯨ ꯊꯥꯗꯣꯛꯍꯟꯕ ꯉꯝꯂꯕ ꯂꯩꯃ ꯂꯧꯁꯤꯡꯅ ꯏꯕꯦꯝꯃꯒ ꯑꯩꯒ ꯄꯨꯟꯅ ꯃꯐꯝꯁꯤꯗꯒꯤ ꯅꯥꯟꯊꯣꯛꯈꯤꯕ ꯉꯝꯒꯅꯤ, ꯁꯣꯏꯗꯅ ꯉꯝꯒꯅꯤ꯫" "ꯀꯔꯤ? ꯏꯃꯥ ꯂꯩꯃꯕꯨ ꯅꯤꯡꯊꯦꯝꯅ ꯃꯐꯝꯁꯤꯗ ꯐꯥꯖꯤꯟ ꯊꯝꯂꯤ ꯍꯥꯏꯕ ꯊꯥꯒꯣꯏ?" "ꯑꯆꯨꯝꯕꯅꯤ꯫ ꯑꯉꯣꯝ ꯇꯥꯡꯒꯣꯏ ꯑꯣꯟꯈꯤꯕ ꯅꯨꯃꯤꯠꯇ ꯃꯐꯝꯁꯤꯗ ꯅꯅꯦꯝ ꯂꯩꯃꯅ ꯃꯄꯥꯔꯤ ꯄꯤꯁꯛꯄꯨ ꯅꯤꯕ ꯅꯤꯡꯊꯦꯝ ꯃꯅꯥꯛꯇ ꯂꯥꯛꯈꯤꯕ ꯃꯇꯝꯗ ꯅꯤꯡꯊꯦꯝꯅ ꯐꯥꯖꯤꯟꯍꯧꯕꯅꯤꯗꯣ ꯏꯕꯦꯝꯃ꯫" "ꯑꯩ ꯀꯩꯗꯧꯒꯦ ꯊꯥꯒꯣꯏ? ꯏꯅꯦꯝ ꯂꯩꯃꯕꯨꯗꯤ ꯀꯜꯂꯝꯒꯦ꯫ ꯑꯩ ꯀꯩꯗꯧꯒꯦ?" "ꯑꯩꯒꯤ ꯋꯥꯁꯦ ꯃꯨꯟꯅ ꯇꯥꯕꯤꯌꯨ꯫ ꯁꯇꯤ ꯙꯔꯃ ꯀꯥꯏ ꯅꯤꯡꯕꯤꯒꯅꯨ꯫ ꯌꯦꯡꯕꯤꯌꯨ, ꯂꯩꯕꯥꯛꯀꯤ ꯃꯩꯗꯤꯉꯧ ꯅꯤꯡꯊꯦꯝ ꯑꯁꯦ ꯅꯁꯨꯝꯂꯥꯡꯒꯤ ꯑꯉꯥꯎꯕ ꯑꯣꯏꯔꯦꯗꯣ꯫ ꯁꯤꯖ ꯏꯕꯦꯝꯃ ꯂꯩꯃꯔꯦꯝꯕꯤ ꯃꯩꯁꯅꯥꯝ ꯆꯅꯨꯕꯨ ꯂꯩꯅꯨꯡꯁꯪꯗ ꯊꯝꯕꯤꯈ꯭ꯔꯦ꯫ ꯑꯗꯨꯒ ꯑꯇꯣꯞꯄ ꯂꯩꯃ ꯑꯍꯨꯝꯕꯨꯅ ꯃꯄꯥꯝꯗ ꯆꯠꯍꯟꯈ꯭ꯔꯦ꯫ ꯍꯧꯖꯤꯛ ꯑꯩꯅ ꯀꯟꯅꯃꯛ ꯅꯤꯡꯊꯦꯝ ꯃꯐꯝꯗ ꯋꯥ ꯍꯥꯏꯖꯕꯒꯤ ꯃꯥꯅ ꯑꯩꯒꯤ ꯋꯥ ꯇꯥꯕꯤ, ꯏꯕꯦꯝꯃ ꯅꯅꯥꯛꯇ ꯂꯥꯛꯇꯕꯅꯤ꯫ ꯃꯇꯥꯡ ꯑꯁꯦ ꯆꯞ ꯆꯥꯔꯦ꯫ ꯂꯩꯃꯔꯦꯝꯕꯤ ꯍꯥꯞꯀꯦ ꯆꯞ ꯌꯨꯡꯅ ꯂꯦꯞꯈ꯭ꯔꯦ ꯅꯍꯥꯛꯄꯨ ꯃꯥꯅ꯫ ꯑꯇꯣꯞꯄ ꯁꯥꯒꯩꯒꯤ ꯏꯁꯤꯡ ꯅꯥꯎ ꯄꯨꯔꯤꯕꯤ ꯏꯕꯦꯝꯃꯕꯨ ꯃꯥꯅ ꯅꯤꯌꯝ ꯄꯨꯝꯕ ꯊꯨꯒꯥꯏ, ꯃꯥꯒꯤ ꯄꯨꯟꯁꯤꯒꯤ ꯑꯣꯏꯒꯤ ꯂꯝꯗꯥꯡ ꯑꯣꯏꯒꯦ ꯅꯤꯡꯈ꯭ꯔꯦꯗꯣ꯫ ꯃꯔꯝ ꯑꯁꯤꯅ ꯂꯩꯕꯥꯛ ꯃꯤꯌꯥꯝꯅ ꯅꯤꯡꯊꯦꯝ ꯑꯁꯦ ꯋꯥꯈꯜ ꯆꯣꯏꯔꯦ ꯍꯥꯏꯅꯔꯒꯦ꯫ ꯃꯇꯧꯁꯤꯅ ꯍꯦꯟꯖꯤꯜꯂꯛꯂꯕꯗꯤ ꯅꯤꯡꯊꯦꯝ ꯐꯝ ꯆꯦꯠꯂꯔꯣꯏ꯫ ꯇꯥꯡꯕꯜ ꯂꯥꯟꯅ ꯁꯧ ꯁꯥꯔꯅꯤ꯫ ꯂꯩꯕꯥꯛꯅ ꯌꯥꯗ꯭ꯔꯕ ꯃꯍꯥꯛ ꯀꯨꯏꯅ ꯆꯠꯂꯔꯣꯏꯗꯣ ꯏꯕꯦꯝꯃ꯫ ꯊꯥꯒꯣꯏ, ꯑꯩꯕꯨ ꯀꯩꯗꯧ ꯍꯥꯏꯕꯅꯣ? ꯅꯪꯅ ꯍꯥꯏꯕ ꯆꯨꯝ꯫ ꯑꯩ ꯁꯣꯟꯊꯕ ꯌꯥꯗꯦ꯫ ꯏꯃꯥ ꯂꯩꯃꯕꯨ, ꯅꯪꯕꯨ, ꯑꯩꯒꯤ ꯇꯥꯏꯕꯪ ꯐꯥꯎꯗ꯭ꯔꯤꯕ ꯂꯣꯌꯨꯝꯕꯒꯤ ꯈꯨꯗꯣꯜ ꯑꯁꯤꯕꯨ ꯑꯩ ꯀꯟꯗꯕ ꯌꯥꯗꯦ꯫ ꯊꯥꯒꯣꯏꯅ ꯀꯨꯞꯊꯅ ꯋꯥ ꯈꯔ ꯍꯥꯏ, ꯍꯦꯃꯥ ꯃꯨꯟꯅ ꯇꯥꯏ꯫ ꯅꯣꯡꯃ ꯃꯇꯨꯡ ꯊꯥꯒꯣꯏꯅ ꯄꯥꯎ ꯆꯦꯜꯂꯛꯏ꯫ ꯅꯤꯡꯊꯦꯝ ꯃꯐꯝꯗ ꯄꯥꯎꯗꯨ ꯌꯧꯈꯤ꯫ ꯂꯩꯇꯥꯅꯕ ꯆꯦꯜꯂꯛꯏ꯫ ꯅꯤꯡꯊꯦꯝ ꯃꯤꯀꯨꯞ ꯑꯃ ꯆꯣꯟꯊꯔꯝꯗꯅ ꯊꯥꯒꯣꯏꯅ ꯇꯔꯥꯝ ꯇꯔꯥꯝ ꯑꯣꯛꯂꯦ꯫ ꯍꯔꯥꯎꯅ ꯎꯏ ꯃꯇꯧꯗꯨ ꯈꯨꯔꯨꯝꯖꯩ꯫ ꯂꯥꯏꯅꯤꯡꯊꯧ, ꯅꯅꯥꯏ ꯅꯨꯕꯤꯅ ꯄꯨꯅꯦꯝꯖꯔꯤꯌꯦ꯫ ꯅꯕꯦꯝꯃꯗꯤ ꯊꯥꯒꯣꯏ, ꯃꯥꯕꯨ? ꯏꯕꯦꯝꯃ ꯂꯩꯈꯤꯌꯦ꯫ ꯂꯥꯏꯅꯤꯡꯊꯧꯇꯕꯨ ꯉꯥꯏꯖꯩ꯫ ꯑꯍꯤꯡ ꯆꯨꯞꯄ ꯇꯨꯝꯃꯨ ꯌꯥꯗꯦꯗꯣ꯫ ꯀꯔꯤ ꯍꯥꯏꯕ ꯊꯥꯒꯣꯏ? ꯂꯥꯏꯅꯤꯡꯊꯧ, ꯅꯅꯥꯏ ꯅꯨꯕꯤꯅ ꯉꯝꯅꯕ ꯑꯩꯒꯤ ꯏꯕꯦꯝꯃꯕꯨ ꯊꯦꯝꯖꯒꯦ ꯍꯪꯒꯠꯆꯈꯤꯕ ꯃꯥꯏ ꯄꯥꯛꯂꯒꯅꯤꯗꯣ꯫ ꯑꯄꯪꯕꯤꯅꯦ ꯑꯩꯒꯤ ꯏꯕꯦꯝꯃꯗꯤ, ꯂꯥꯏꯅꯤꯡꯊꯧꯕꯨ ꯋꯥꯔꯧꯖꯕꯅꯤ ꯌꯥꯝ꯫ ꯋꯥꯔꯧꯕ ꯃꯔꯥ ꯇꯥꯁꯤꯟꯈꯤ, ꯊꯃꯣꯏ ꯌꯧꯈ꯭ꯔꯦ꯫ ꯇꯞꯅ ꯊꯦꯝꯈꯤꯕ ꯇꯥꯔꯦ꯫ ꯃꯕꯨꯛꯅꯤꯡꯗꯗꯤ ꯅꯨꯡꯁꯤꯍꯟꯕꯤꯅꯨꯀꯣ, ꯃꯁꯥꯁꯨ ꯋꯥꯏ ꯁꯪꯖꯗ꯭ꯔꯦ꯫ ꯐꯩ, ꯃꯥꯒꯤ ꯃꯆꯥꯗꯨ ꯑꯩꯅ ꯏꯆꯥ ꯁꯛꯅ ꯌꯣꯛꯀꯅꯤ ꯍꯥꯏꯔꯤꯕ ꯐꯥꯒꯤ ꯅꯠꯇꯦꯅꯦ ꯊꯥꯒꯣꯏ꯫ ꯀ꯭ꯔꯤꯄꯥꯅꯤꯗꯣ ꯂꯥꯏꯅꯤꯡꯊꯧ, ꯂꯦꯡꯁꯤꯟꯕꯤꯁꯦ, ꯏꯕꯦꯝꯃꯒꯤ ꯋꯥ ꯇꯥꯕꯤꯌꯨ, ꯃꯥꯕꯨ ꯆꯥꯟꯕꯤꯌꯨ꯫ ꯍꯌꯦꯡꯃꯛ ꯅꯕꯦꯝꯃꯕꯨ ꯃꯩꯇ꯭ꯔꯕꯥꯛ ꯄꯨꯝꯕꯒꯤ ꯃꯥꯡꯗ ꯂꯩꯃꯔꯦꯝꯕꯤ ꯍꯥꯞꯂꯒꯦꯅꯦ ꯊꯥꯒꯣꯏ꯫ ꯂꯥꯏꯅꯤꯡꯊꯧ ꯊꯧꯖꯥꯜꯅꯦ꯫ ꯅꯤꯡꯊꯦꯝ ꯍꯔꯥꯎꯅ ꯀꯥ ꯃꯅꯨꯡꯗ ꯆꯪꯂꯛꯏ꯫ ꯍꯦꯃꯥ ꯃꯇꯨꯡ ꯑꯣꯟꯊꯣꯛ ꯐꯝꯂꯝꯃꯤ꯫ ꯏꯃꯟ ꯃꯟꯁꯤꯟꯅ ꯂꯩꯔꯝꯗ꯭ꯔꯦ ꯉꯁꯤꯗꯤ꯫ ꯀꯨꯝꯖꯤꯡꯕꯤ ꯁꯦꯠꯂꯤ, ꯐꯤ ꯑꯉꯧꯕ ꯏꯜꯂꯤ꯫ ꯁꯝꯂꯥꯡ ꯁꯤꯠ ꯅꯥꯜꯂꯝꯃꯤ꯫ ꯁꯥꯡꯅ ꯂꯩꯃꯥꯏꯗ ꯁꯣꯔꯣ ꯁꯣꯔꯣ ꯆꯤꯡ ꯊꯥꯗꯣꯛꯂꯝꯃꯤ, ꯖꯝ ꯖꯝ꯫ ꯃꯁꯝꯁꯤꯡꯗꯨ ꯈꯣꯝꯒꯠ ꯑꯣꯏꯒꯤ ꯂꯦꯡꯖꯨꯝꯗ ꯄꯨꯈꯠꯇꯨꯅ ꯁꯝꯆꯦꯠ ꯍꯠꯂꯝꯃꯤ꯫ ꯃꯇꯧꯅꯦ, ꯃꯁꯛꯅꯦ, ꯃꯇꯧꯅꯦ꯫ ꯁꯝꯂꯥꯡ ꯀꯨꯝꯍꯩ, ꯁꯪꯕ꯭ꯔꯩ ꯃꯅꯥꯒꯤ ꯆꯦꯡꯍꯤ ꯃꯅꯝꯗ ꯉꯥꯎꯔꯣꯏꯗꯕ ꯀꯅꯥ ꯂꯩ? ꯅꯤꯡꯊꯦꯝ ꯍꯦꯟꯅ ꯑꯉꯥꯎꯕ ꯑꯣꯏꯔꯦꯗꯣ꯫ ꯍꯦꯃꯥ, ꯅꯪꯕꯨ ꯁꯥꯃꯨ ꯍꯛꯆꯥꯡꯗꯨ ꯀꯩꯁꯨ ꯇꯧꯗ꯭ꯔꯦꯀꯣ? ꯍꯦꯃꯥ ꯐꯜꯂꯞꯇꯅ ꯌꯦꯡꯂꯝꯕ ꯃꯤꯠꯆꯤꯅ ꯅꯤꯡꯊꯦꯝ ꯃꯥꯏꯀꯩ ꯅꯤꯡꯉꯥꯏꯗꯅ ꯃꯃꯥꯏ ꯂꯩꯊꯣꯛꯏ꯫ ꯃꯁꯝ ꯍꯥꯠꯂꯤ꯫ ꯅꯤꯡꯊꯦꯝꯅ ꯍꯥꯟꯅꯒꯨꯝ ꯃꯅꯥꯛꯇ ꯆꯪꯁꯤꯟ, ꯂꯩꯃꯥꯏ ꯊꯛꯇ ꯍꯦꯃꯥ ꯅꯥꯛꯇ ꯅꯛꯁꯤꯟꯅ ꯉꯦꯛ ꯐꯝꯊ꯫ ꯍꯦꯃꯥꯗ ꯅꯣꯛꯐꯦꯠꯅ ꯌꯦꯡ, ꯃꯈꯨꯠꯇꯒꯤ ꯋꯥꯅ ꯁꯥꯕ ꯁꯝꯆꯦꯠ ꯇꯞꯅ ꯂꯧꯈꯤ꯫ ꯍꯦꯃꯥ ꯁꯝꯂꯥꯡ ꯍꯠꯄꯤꯔꯛꯏ꯫ ꯐꯤꯖꯤ ꯐꯤꯅꯥ ꯃꯈꯨꯠꯅ ꯉꯁꯤꯗꯤ ꯁꯦꯝꯖꯤꯟꯕꯤ꯫ ꯍꯦꯃꯥꯅ ꯇꯨꯃꯤꯟ ꯂꯩ꯫ ꯁꯝꯂꯥꯡꯗꯨ ꯈꯣꯝꯒꯠꯇꯨꯅ ꯅꯤꯡꯊꯦꯝꯅ ꯁꯝꯕꯨꯜ ꯄꯨꯟꯁꯤꯟꯕꯤ꯫ ꯍꯦꯃꯥꯕꯨ ꯆꯤꯡꯁꯤꯟ, ꯃꯊꯥꯗ ꯃꯈꯨꯠ ꯑꯅꯤꯅ ꯆꯦꯠꯅ ꯀꯣꯟꯁꯤꯟꯈꯤ꯫ ꯅꯪꯕꯨ ꯑꯩꯒꯤ ꯂꯩꯃꯔꯦꯟꯕꯤ ꯍꯥꯞꯂꯒꯦ ꯂꯦꯞꯂꯨ꯫ ꯃꯁꯤ ꯑꯩꯒꯤ ꯑꯔꯣꯏꯕꯅꯤ꯫ ꯑꯩꯕꯨ ꯋꯥꯔꯧꯔꯤꯕ꯭ꯔꯅꯦ ꯍꯦꯃꯥ? ꯈꯨꯝꯗꯦꯗꯣ ꯍꯦꯃꯥ ꯀꯧꯕꯤꯗꯤ꯫ ꯃꯊꯥꯗ ꯂꯣꯠꯁꯤꯟꯈ꯭ꯔꯕꯤ ꯃꯥꯏꯊꯣꯡ ꯊꯝꯕꯥꯜꯗꯨꯗ ꯅꯤꯡꯊꯦꯝꯅ ꯆꯦꯞꯊ ꯆꯦꯞꯊ ꯌꯦꯡꯖꯗꯨꯅ, ꯋꯥꯍꯩ ꯑꯃꯠꯇꯗꯤ ꯍꯥꯏꯌꯨꯒꯕ꯫ ꯁꯤꯅꯤ ꯍꯦꯃꯥ꯫ ꯇꯇꯨ ꯇꯇꯨ ꯃꯔꯥꯜꯅ ꯃꯄꯣꯠ ꯐꯥꯔꯕꯤ ꯑꯃꯒꯨꯝ ꯅꯤꯡꯊꯦꯝꯗ ꯌꯦꯡꯈꯠꯆꯔꯛꯂꯤꯕ꯫ ꯍꯥꯏꯉꯝꯗ ꯆꯤꯟꯕꯥꯜ ꯊꯛ ꯈꯥ ꯂꯦꯡꯖ꯫ ꯂꯩꯅꯤꯡꯊꯧ, ꯃꯤꯆꯥꯅꯥꯎ ꯄꯨꯔꯤꯕꯤ ꯑꯩꯕꯨ ꯁꯣꯛꯐꯗꯦꯗꯣ ꯁꯅꯥ ꯈꯨꯠꯇꯨꯅ꯫ ꯀꯔꯤꯒꯤ ꯃꯤꯆꯥ? ꯅꯪꯒꯤ ꯅꯆꯥꯗꯤ ꯑꯩꯒꯤꯁꯨ ꯏꯆꯥꯅꯤ꯫ ꯏꯍꯨꯠ ꯁꯤꯜꯍꯟ ꯂꯩꯕꯥꯛꯀꯤ ꯃꯩꯗꯤꯡ ꯉꯧꯕ ꯑꯣꯏꯍꯟꯒꯅꯤꯅꯦ ꯑꯩꯅ ꯅꯆꯥꯅ꯫ ꯍꯦꯃꯥ ꯅꯣꯛꯐꯦꯠ ꯇꯧꯔꯛꯏ꯫ ꯆꯤꯟꯕꯥꯜ ꯑꯗꯨ ꯉꯥꯡꯂꯩꯅꯔꯝꯂꯦ꯫ ꯇꯁꯦꯡꯕꯔꯣ ꯇꯥꯛꯄꯤꯔꯤꯕꯗꯤ ꯂꯥꯏꯅꯤꯡꯊꯧ? ꯑꯩꯅ ꯅꯐꯝꯗ ꯀꯔꯝ ꯑꯣꯏꯗꯕ ꯍꯥꯏꯕ ꯉꯝꯒꯅꯤꯗꯣ ꯍꯦꯃꯥ? ꯑꯩ ꯑꯁꯦ ꯌꯥꯝꯅ ꯄꯪꯂꯨꯔꯦ꯫ ꯊꯥꯒꯣꯏꯅ ꯂꯧꯁꯤꯡ ꯀꯌꯥ ꯇꯥꯛꯄꯤ꯫ ꯑꯩꯒꯤ ꯏꯃꯤꯠ ꯑꯅꯤ ꯄꯥꯡꯍꯟꯕꯤꯔꯦ ꯂꯥꯏꯅꯤꯡꯊꯧ꯫ ꯏꯈꯨꯠꯇ ꯄꯥꯏꯁꯤꯜꯂꯕ ꯃꯅꯤꯕꯨ ꯍꯨꯟꯗꯣꯛꯀꯦ ꯁꯤꯜꯂꯨꯕ ꯑꯄꯪꯕꯤ ꯑꯩꯕꯨ ꯉꯥꯛꯄꯤꯌꯨꯗꯣ꯫ ꯂꯥꯏꯅꯤꯡꯊꯧ ꯁꯅꯥ ꯈꯣꯡꯁꯥ ꯁꯣꯛꯇꯨꯅ ꯅꯅꯥꯏ ꯅꯨꯄꯤꯅ ꯆꯪꯖꯔꯤ꯫ ꯑꯩꯕꯨ ꯂꯧꯁꯤꯟꯕꯤ꯫ ꯅꯅꯥꯎꯒꯤ ꯃꯄꯨ ꯂꯥꯏꯅꯤꯡꯊꯧꯅ ꯑꯣꯏꯍꯟꯕꯤꯌꯨ꯫ ꯃꯄꯣꯛꯁꯤꯗ ꯅꯠꯇꯦ, ꯃꯄꯣꯛ ꯈꯨꯗꯤꯡ, ꯄꯨꯟꯁꯤ ꯈꯨꯗꯤꯡ, ꯃꯤꯀꯨꯞ ꯈꯨꯗꯤꯡ꯫ ꯑꯩꯒꯤ ꯍꯥꯏꯕ ꯑꯃ ꯂꯩꯇ ꯀꯆꯔꯤ ꯁꯅꯥ ꯈꯣꯡꯌꯥꯈꯥꯗ ꯇꯣꯜꯂꯕꯤ ꯑꯩꯅ꯫ ꯍꯦꯃꯥꯅ ꯅꯤꯡꯊꯦꯝ ꯃꯈꯣꯡꯗ ꯇꯨꯔꯛꯏ꯫ ꯅꯤꯡꯊꯦꯝꯅ ꯅꯣꯛꯐꯦꯠ ꯇꯧ ꯍꯦꯃꯥꯕꯨ ꯀꯣꯡꯈꯠꯄꯤ꯫ ꯀꯔꯤꯒꯤ ꯅꯪꯅ ꯑꯩꯒꯤ ꯈꯣꯡ ꯁꯣꯛꯀꯅꯤ ꯍꯦꯃꯥ? ꯅꯪꯒꯤ ꯈꯣꯡꯌꯥꯗ ꯇꯨꯔꯕ ꯑꯩ꯫ ꯈꯨꯝ, ꯀꯩꯗꯧꯅ ꯅꯪꯅ ꯑꯩꯕꯨ ꯁꯦꯝꯖꯤꯟꯕꯤꯔꯤ ꯍꯦꯃꯥ? ꯑꯩꯒꯤ ꯍꯥꯏꯕ ꯑꯃ ꯂꯩꯇ꯭ꯔꯕꯅꯤ꯫ ꯅꯪꯇꯅꯤ꯫ ꯑꯩꯒꯤꯗꯤ ꯅꯪꯇꯅꯤꯅꯦ꯫ ꯅꯪꯅꯗꯤ ꯈꯪꯕꯤꯗꯕꯅꯤ, ꯎꯕꯤꯗꯕꯅꯤ꯫ ꯑꯩꯕꯨ ꯑꯣꯠꯄꯅꯤ, ꯑꯩꯕꯨ ꯋꯥꯍꯟꯕꯅꯤ꯫ ꯍꯦꯃꯥ ꯏꯀꯥꯏꯅ ꯅꯣꯛꯏ꯫ ꯃꯤꯅꯣꯛ ꯑꯗꯨ ꯈꯨꯠꯁꯦꯝ ꯃꯥꯟꯗꯦꯗꯣ꯫ ꯍꯣꯡꯂꯕ꯭ꯔꯥ ꯅꯪꯒꯤ ꯊꯃꯣꯏ? ꯃꯆꯨ ꯁꯪꯖꯤꯟꯈ꯭ꯔꯕ꯭ꯔꯥ ꯅꯪꯒꯤ ꯊꯃꯣꯏ? ꯃꯃꯤꯠ ꯑꯅꯤ ꯇꯣꯏꯅ ꯀꯨꯞꯆꯩ, ꯈꯖꯥꯏ ꯑꯅꯤ ꯉꯥꯡꯁꯤꯟ, ꯅꯤꯡꯊꯦꯝꯗ ꯌꯦꯡꯉꯝꯗꯅ ꯌꯦꯡꯂꯤꯕ꯫ ꯍꯥꯏꯖꯤꯟꯅꯕꯤꯅꯨꯗ ꯂꯥꯏꯅꯤꯡꯊꯧ, ꯑꯩꯅ ꯀꯔꯝ ꯈꯣꯏꯍꯤ ꯇꯩꯁꯤꯜꯂꯕ ꯅꯋꯥꯍꯩ ꯃꯌꯥꯝꯁꯦ ꯊꯥꯖꯧ ꯍꯥꯏꯕꯅꯣ? ꯀꯩꯗꯧꯅ ꯑꯩꯕꯨ ꯑꯉꯣꯝꯗ ꯀꯠꯊꯣꯛꯄꯤꯔꯤ? ꯃꯔꯝ ꯑꯁꯤꯒꯤ ꯋꯥꯔꯧꯖꯕ ꯑꯁꯤꯗꯤ ꯄꯨꯟꯁꯤꯒꯤ ꯀꯥꯎꯉꯝꯂꯔꯣꯏ ꯅꯅꯥꯎ ꯑꯣꯏꯕꯤ ꯊꯃꯣꯏꯅꯨꯡꯗꯗꯤ꯫ ꯑꯩꯕꯨ ꯉꯥꯛꯄꯤꯌꯨ, ꯑꯩꯕꯨ ꯗꯟꯗꯤ ꯄꯤꯕꯤꯌꯨ꯫ ꯑꯩ ꯈꯪꯉꯤꯅꯦ ꯍꯦꯃꯥ, ꯏꯔꯥꯜ ꯑꯗꯨꯒꯤ ꯃꯍꯩꯅ ꯑꯩꯅ ꯑꯉꯥꯎꯕ ꯑꯣꯏꯕꯅꯤ, ꯂꯩꯕꯥꯛ ꯄꯨꯝꯕꯕꯨ ꯁꯤꯡꯅꯕꯅꯤ, ꯑꯉꯣꯝꯕꯨ ꯎꯠ ꯑꯣꯏꯍꯟꯕꯅꯤ꯫ ꯑꯗꯨꯕꯨ ꯍꯣꯡꯂꯔꯣꯏ ꯅꯪꯕꯨꯗꯤ ꯑꯩꯅ ꯂꯩꯃꯔꯦꯟꯕꯤ ꯍꯥꯞꯂꯒꯅꯤꯗꯣ꯫ ꯀꯩꯗꯧꯉꯩꯅꯣ? ꯅꯅꯥꯏ ꯅꯨꯄꯤꯗꯤ ꯉꯥꯏꯉꯝꯗ꯭ꯔꯦ꯫ ꯑꯩꯒꯤ ꯁꯤꯌꯣꯝꯅꯨꯡꯒꯤ ꯅꯋꯥ ꯑꯁꯦ ꯂꯥꯏꯅꯤꯡꯊꯧ ꯁꯅꯥ ꯏ ꯅꯠꯇꯦ, ꯂꯩꯕꯥꯛꯅ ꯈꯪꯂꯛꯂꯕꯅꯤ꯫ ꯑꯩꯁꯦ ꯈꯨꯠꯊꯥꯡ ꯂꯥꯟꯈ꯭ꯔꯕꯤꯅꯤ, ꯂꯩꯃꯔꯦꯟꯕꯤ ꯑꯣꯏꯕꯗ ꯃꯇꯤꯛ ꯆꯥꯗꯦ ꯏꯟꯊꯣꯛꯄꯤꯔꯕꯗꯤ ꯂꯩꯕꯥꯛ ꯄꯨꯝꯕꯅ꯫ ꯅꯅꯥꯎꯗꯤ ꯃꯩꯆꯥꯛ ꯑꯗꯨ ꯈꯥꯡꯉꯝꯂꯣꯏꯗꯣ, ꯃꯤꯆꯩ ꯃꯔꯛꯇ ꯍꯤꯡꯉꯝꯂꯣꯏꯗꯣ꯫ ꯑꯗꯨꯒꯤ ꯅꯪꯅ ꯀꯔꯤꯒꯤ ꯋꯥꯕꯅꯣ? ꯌꯦꯠꯂꯛꯄ ꯄꯨꯝꯅꯃꯛꯀꯤ ꯂꯨꯔꯦꯜ ꯁꯣꯏꯒꯅꯤ꯫ ꯉꯥꯕꯣꯡ ꯈꯥꯎꯗ ꯍꯟꯖꯤꯟ ꯇꯨꯔꯦꯜꯗ ꯊꯥꯗ ꯍꯥꯠꯀꯅꯤꯗꯣ꯫ ꯀꯅꯥꯕꯨ ꯀꯤꯒꯅꯤ? ꯅꯪꯒꯤ ꯂꯣꯌꯨꯝꯕꯕꯨꯗꯤ ꯀꯥꯎꯊꯣꯛꯂꯣꯗꯣ ꯍꯦꯃꯥ꯫ ꯑꯩꯕꯨ ꯀꯌꯥ ꯂꯨꯅ ꯇꯧꯖꯔꯝꯕ ꯑꯉꯣꯝꯕꯅꯤ꯫ ꯀꯔꯝ ꯍꯦꯛ ꯀꯥꯎꯊꯣꯛꯂꯣ ꯍꯥꯏꯔꯒ ꯑꯩꯕꯨ ꯊꯃꯣꯏ ꯄꯥꯟꯗ꯭ꯔꯒꯨꯝ ꯀꯥꯎꯉꯝꯒꯗꯒꯦꯅꯦ ꯂꯥꯏꯅꯤꯡꯊꯧ? ꯃꯥꯕꯨ ꯀꯥꯎꯕ ꯉꯝꯅꯕ ꯅꯪꯒꯤꯗꯃꯛ ꯑꯩꯅ ꯀꯔꯤ ꯇꯧ ꯍꯥꯏꯕꯅꯣꯅꯦ ꯍꯦꯃꯥ? ꯑꯉꯣꯝꯒꯤ ꯃꯃꯤ ꯑꯃꯠꯇ ꯁꯅꯥ ꯀꯣꯅꯨꯡ ꯑꯁꯤꯗ ꯇꯥꯍꯟꯕꯤꯔꯅꯨꯕ꯫ ꯊꯥꯒꯣꯏꯅ ꯄꯥꯎ ꯑꯃ ꯇꯝꯃꯦ, ꯑꯩꯅ ꯍꯥꯏꯗꯣꯛꯍꯟꯕꯅꯤ꯫ ꯏꯅꯦ ꯃꯣꯏꯔꯝꯕꯤ ꯈꯨꯔꯥꯏ ꯂꯩꯃꯗꯨ ꯂꯩ ꯍꯥꯏ꯫ ꯂꯩꯕꯤꯕ꯭ꯔꯥ? ꯂꯩ꯫ ꯍꯅꯨꯕꯤꯗꯣ ꯃꯄꯨꯟꯁꯤ ꯆꯨꯞꯄ ꯂꯩꯅꯨꯡꯁꯪꯗ ꯅꯝꯁꯤꯟ ꯊꯝꯒꯅꯤꯗꯣ ꯑꯩꯅ꯫ ꯁꯅꯥ ꯀꯣꯅꯨꯡ ꯑꯁꯤꯗ ꯑꯉꯣꯝ ꯃꯃꯤ ꯇꯥꯍꯟꯕꯤꯔꯅꯨꯕ꯫ ꯑꯩ ꯄꯥꯝꯗꯦ ꯃꯈꯣꯏꯒ ꯌꯦꯠꯁꯤꯟꯅꯕ꯫ ꯃꯥꯕꯨ ꯍꯧꯖꯤꯛꯃꯛ ꯃꯊ꯭ꯋꯥꯏ ꯂꯧꯍꯟꯈꯤꯒꯦꯗꯣ ꯑꯩꯅ꯫ ꯑꯍꯜꯅꯤ ꯀꯩꯗꯧꯒꯦ, ꯊꯋꯥꯏ ꯂꯧꯕꯤꯕꯒꯤ ꯃꯍꯨꯠꯇꯅꯦ, ꯊꯥꯞꯅ ꯂꯣꯏ ꯊꯥꯕꯤꯈꯣꯕ꯫ ꯌꯥꯕꯤꯔꯔꯣꯏꯗ꯭ꯔꯣ ꯅꯅꯥꯏ ꯅꯨꯄꯤꯅ ꯍꯪꯒꯠꯆꯕ? ꯀꯔꯤꯒꯤ ꯌꯥꯗꯅꯤ? ꯀꯔꯝꯕ ꯃꯐꯝꯗ ꯂꯣꯏ ꯊꯥꯎꯒꯦ ꯑꯄꯥꯝꯕꯗꯨ ꯈꯜꯂꯨ ꯃꯍꯦꯃ꯫ ꯂꯥꯏꯅꯤꯡꯊꯧꯅ ꯄꯥꯝꯕꯤꯕ ꯃꯐꯝ ꯑꯃ ꯍꯦꯛꯇꯗ, ꯑꯗꯨꯒ ꯏꯅꯦꯝ ꯑꯣꯏꯔꯝꯕꯤꯗꯨꯒꯤ ꯃꯐꯝꯗ ꯕꯤꯗꯥꯏ ꯑꯃꯨꯛꯇꯪꯗꯤ ꯄꯤꯅꯤꯡꯏ꯫ ꯑꯔꯣꯏꯕ ꯑꯣꯏꯅ ꯑꯩꯅ ꯁꯥꯎꯅꯤꯡꯈꯤꯕ ꯑꯃ ꯂꯩ꯫ ꯑꯩꯕꯨ ꯌꯥꯝꯅ ꯃꯥꯅ ꯉꯝꯃꯤ ꯍꯥꯏꯅ ꯑꯣꯠꯈꯤ ꯃꯌꯨꯝ ꯑꯉꯣꯝꯗ꯫ ꯃꯃꯥꯏꯗ ꯈꯨꯄꯥꯛꯅ ꯑꯃꯨꯛꯇꯪ ꯊꯥꯅꯤꯡꯏ꯫ ꯑꯩꯕꯨ ꯑꯗꯨ ꯐꯪꯍꯟꯕꯤꯌꯨꯕ꯫ ꯄꯦꯟꯅ ꯅꯈꯨꯠ ꯑꯅꯤꯅ ꯐꯨꯖꯧꯗꯣ꯫ ꯑꯩꯅ ꯌꯥꯏꯅꯦ ꯍꯦꯃꯥ꯫ ꯂꯥꯏꯅꯤꯡꯊꯧ, ꯑꯩꯕꯨ ꯇꯁꯦꯡꯅ ꯂꯩꯃꯔꯦꯝꯕꯤ ꯑꯣꯏꯍꯟꯕꯤꯒꯗ꯭ꯔꯣ? ꯑꯣꯏꯔꯕꯅꯤ ꯍꯦꯃꯥ, ꯅꯪꯅ ꯑꯩꯒꯤ ꯂꯩꯃꯔꯦꯝꯕꯤ꯫ ꯑꯗꯨ ꯑꯣꯏꯔꯕꯗꯤ ꯑꯉꯣꯝ ꯏꯁꯦꯡ ꯑꯁꯤꯒ ꯁꯅꯥ ꯏꯁꯦꯡꯒ ꯌꯥꯟꯁꯤꯟꯅꯍꯟꯕꯤꯒꯅꯨꯀꯣ꯫ ꯄꯥꯝꯗꯨꯅ ꯅꯧꯄꯨꯈꯤꯕ ꯅꯠꯇꯦ ꯏꯁꯦꯡ ꯑꯁꯤ꯫ ꯏꯁꯦꯡ ꯑꯁꯤ ꯍꯥꯟꯅ ꯇꯥꯏꯕꯪ ꯐꯥꯎꯍꯟꯖꯒꯦ, ꯑꯗꯨꯒ ꯂꯥꯞꯅ ꯊꯩꯗꯣꯛꯄꯤꯈꯣ꯫ ꯏꯆꯥꯅꯤ ꯃꯌꯥꯝ ꯃꯥꯡꯗ ꯍꯥꯏꯖꯅꯤꯡꯗꯦ꯫ ꯑꯗꯨꯒ ꯂꯥꯏꯅꯤꯡꯊꯧ ꯁꯅꯥ ꯏꯁꯦꯡꯒꯤ ꯃꯃꯥ ꯑꯣꯏꯕ ꯐꯪꯍꯟꯕꯤꯌꯨ ꯑꯩꯕꯨ꯫ ꯏꯆꯥꯅ ꯅꯤꯡꯊꯧꯔꯦꯜ ꯑꯣꯏꯍꯟꯕꯤꯌꯨ꯫ ꯏꯆꯦꯝ ꯂꯩꯃ ꯁꯤꯖ ꯄꯨꯝꯕꯅ ꯑꯩꯒꯤ ꯏꯀꯥꯗ ꯌꯦꯠꯍꯟꯕꯤꯒꯅꯨ꯫ ꯏꯗꯣꯝ ꯍꯥꯏꯅ ꯍꯨꯝꯅ ꯂꯥꯏꯅꯤꯡꯊꯧ ꯊꯃꯣꯏꯗ, ꯂꯥꯏꯅꯤꯡꯊꯧꯅ ꯁꯥꯏꯀꯣꯜꯗ ꯏꯅꯤꯡ ꯇꯝꯍꯟꯕꯤꯌꯨꯕ ꯅꯅꯥꯎ ꯇꯣꯜꯂꯕꯤꯕꯣ꯫ ꯅꯤꯡꯊꯧꯅ ꯅꯨꯡꯁꯤꯅ ꯍꯦꯃꯥꯒꯤ ꯃꯔꯥꯏꯕꯛꯇ ꯃꯆꯤꯜꯅ ꯊꯦꯡ, "ꯊꯥꯗꯣꯛꯂꯔꯣꯏ, ꯅꯪꯅ ꯍꯥꯏꯕꯇ ꯌꯥꯔꯒꯦ" ꯃꯇꯥꯒꯨꯝ ꯀꯣꯟꯁꯤꯟꯈꯤ꯫ ꯍꯦꯃꯥ ꯃꯣꯃꯣꯟ ꯅꯣꯛꯈꯤ꯫ ꯊꯥꯒꯣꯏꯅ ꯃꯄꯥꯟꯗ ꯎꯪꯗꯨꯅ ꯐꯝꯂꯤ꯫ ꯍꯥꯏꯕꯒ ꯇꯧꯕꯒ ꯅꯨꯃꯤꯗꯥꯡ ꯑꯗꯨꯗ ꯍꯦꯃꯥꯕꯨ ꯅꯤꯡꯊꯦꯝꯅ ꯃꯈꯨꯠ ꯁꯝꯕꯤ ꯊꯥꯒꯣꯏꯅ ꯃꯇꯨꯡ ꯏꯜꯍꯟ ꯄꯨꯔꯛꯂꯤ꯫ ꯍꯦꯃꯥ ꯇꯨꯡ ꯃꯥꯡ ꯌꯦꯡꯖꯩ꯫ ꯃꯅꯥꯏ ꯂꯥꯟꯃꯤꯁꯤꯡꯅ ꯈꯨꯔꯥꯏ ꯂꯩꯃꯕꯨ ꯂꯩꯅꯨꯡ ꯀꯨꯐꯥꯗꯒꯤ ꯄꯨꯊꯣꯔꯛꯂꯦ꯫ ꯑꯍꯜ ꯑꯣꯏꯔꯕꯤ ꯑꯗꯣ ꯀꯌꯥ ꯑꯣꯜꯂꯝꯂꯦ, ꯌꯥꯝꯅ ꯍꯅꯨꯁꯜꯂꯝꯂꯦ꯫ ꯃꯨꯟꯅ ꯌꯦꯡꯂꯨꯗ꯭ꯔꯕꯗꯤ ꯑꯉꯣꯝ ꯂꯩꯃꯅꯤ ꯃꯁꯛ ꯈꯪꯉꯝꯗ꯭ꯔꯦꯗꯣ꯫ ꯐꯤꯖꯦꯠ ꯐꯤꯒꯥꯏ ꯁꯦꯠꯂꯝꯂꯦ꯫ ꯃꯁꯝ ꯃꯁꯥ ꯏꯁꯥꯡ ꯁꯥꯡꯅ ꯊꯥꯗꯣꯛ, ꯑꯃꯝꯕ ꯂꯛꯇ ꯀꯨꯏꯅ ꯂꯩꯔꯨꯕꯒꯤ ꯆꯥꯗ ꯊꯛꯇꯕꯒꯤ ꯃꯌꯥꯡ ꯈꯨꯕꯤꯃꯨꯛ ꯃꯃꯤꯠ ꯑꯅꯤ ꯄꯥꯡꯉꯝꯗ ꯄꯥꯡꯂꯤ, ꯃꯩꯔꯥ ꯃꯉꯥꯜꯗ ꯂꯦꯞꯉꯝꯗ ꯂꯦꯞꯂꯤ꯫ ꯍꯦꯃꯥ ꯃꯅꯦꯝꯕꯨ ꯁꯪꯇ꯭ꯔꯤꯛ ꯌꯦꯡ, ꯅꯤꯡꯊꯦꯝꯒꯤ ꯄꯥꯝꯕꯣꯝꯗ ꯃꯈꯨꯠꯅ ꯀꯣꯟꯁꯤꯟ, ꯈꯨꯅꯤꯡ ꯀꯥꯡꯈꯠ, ꯅꯤꯡꯊꯦꯝ ꯅꯥꯞꯄ ꯃꯌꯥꯗ ꯆꯪꯁꯤꯟ, ꯆꯤꯔꯣꯜ ꯑꯃ꯫ "ꯂꯥꯏꯅꯤꯡꯊꯧ, ꯍꯅꯨꯕꯤ ꯑꯁꯦ ꯏꯗꯣꯝ ꯋꯥꯔꯤ ꯁꯥꯖꯒꯦꯕ꯫ ꯃꯌꯥꯝ ꯃꯥꯡꯗ ꯃꯃꯥꯏꯗ ꯈꯨꯄꯥꯛꯅ ꯊꯥꯕꯗꯤ ꯑꯩ ꯉꯝꯖꯔꯣꯏ꯫ ꯏꯗꯣꯝ ꯃꯃꯥꯡ ꯑꯁꯤꯗ ꯂꯦꯞꯂꯒ ꯁꯣꯜꯂꯕꯤ ꯑꯁꯦ ꯋꯥꯔꯛꯆꯒꯦ꯫ ꯑꯩꯕꯨ ꯃꯈꯨꯠꯅ ꯉꯝꯃꯤ ꯍꯥꯏꯅ ꯑꯣꯠꯈꯤꯕꯒꯤ ꯂꯃꯟ ꯈꯨꯝꯕ ꯑꯃꯨꯛꯇ ꯐꯪꯍꯟꯕꯤꯌꯨꯕ꯫" ꯅꯤꯡꯊꯦꯝꯅ ꯈꯨꯗꯛꯇ ꯈꯨꯕꯥꯛ ꯍꯧꯅ ꯑꯍꯨꯝꯂꯛ ꯈꯨꯈꯤ꯫ ꯃꯅꯥꯏ ꯂꯥꯟꯃꯤꯁꯤꯡ ꯆꯠꯊꯣꯛꯈꯤ꯫ ꯊꯥꯒꯣꯏꯅ ꯍꯦꯃꯥ ꯇꯨꯡꯗ ꯂꯦꯞꯄꯤ, ꯀꯤꯅ ꯌꯦꯡꯂꯦ꯫ ꯅꯤꯡꯊꯦꯝꯗ ꯃꯤꯍꯨꯟ ꯇꯤꯡ ꯇꯤꯡ, ꯃꯁꯥ ꯆꯦꯡ ꯈꯩꯕꯒꯨꯝ ꯅꯤꯛꯂꯒꯨꯝ, ꯁꯣꯏꯔꯕꯗꯤ ꯂꯣꯏꯔꯦꯗꯀꯣ꯫ ꯅꯤꯡꯊꯦꯝꯗ ꯃꯣꯃꯣꯟ ꯅꯣꯛ꯫ ꯍꯦꯃꯥꯅ ꯌꯦꯡꯈꯠꯂꯤ꯫ "ꯂꯥꯏꯅꯤꯡꯊꯧ, ꯑꯩ ꯍꯅꯨꯕꯤ ꯑꯁꯤꯒ ꯋꯥꯔꯤ ꯁꯥꯖꯒꯦ꯫ ꯑꯩ ꯀꯤꯗꯦ꯫ ꯆꯪꯁꯤꯟꯕꯤꯔꯛꯀꯅꯨꯀꯣ꯫" "ꯅꯅꯤꯡ ꯇꯧꯖꯧꯅꯦ ꯊꯃꯣꯏꯒꯤ ꯃꯕꯦꯝꯃ, ꯄꯦꯟꯅ ꯐꯨꯔꯣ ꯍꯅꯨꯕꯤ ꯑꯁꯤ꯫" ꯍꯦꯃꯥ ꯅꯣꯛꯂꯝ, ꯅꯤꯡꯊꯦꯝ ꯄꯥꯝꯕꯣꯝ ꯀꯣꯜꯂꯝꯕ ꯊꯥꯗꯣꯛ ꯃꯥꯡꯂꯣꯝꯗ ꯆꯪꯁꯤꯟꯈꯤ꯫ ꯇꯨꯔꯣꯏ ꯉꯥꯝꯂꯣꯏ ꯂꯦꯞꯂꯤꯕꯤ ꯃꯅꯦꯝ ꯃꯥꯡꯗ ꯂꯦꯞꯄꯤ꯫ ꯈꯣꯝꯗꯣꯟꯕꯤ ꯅꯤꯡꯉꯝꯗ ꯍꯦꯃꯥꯕꯨ ꯌꯦꯡꯂꯤ꯫ ꯍꯧꯖꯤꯛꯇ ꯍꯦꯃꯥꯏ ꯃꯁꯛ ꯁꯦꯡꯅ ꯈꯪꯂꯛꯂꯒꯨꯝ꯫ "ꯏꯅꯦꯝꯒꯤ ꯇꯣꯝꯕꯤ, ꯅꯪꯗꯤ ꯍꯤꯡꯂꯤꯗꯅ?" ꯍꯦꯃꯥ ꯅꯣꯛꯄ ꯂꯦꯞꯄꯤ, ꯋꯥ ꯍꯥꯏꯗꯦ꯫ "ꯑꯩꯒꯤ ꯄꯥꯔꯤ ꯄꯤꯁꯛꯇꯤ? ꯅꯇꯩ ꯏꯕꯨꯡꯉꯣꯅ ꯀꯗꯣꯝꯗ? ꯅꯀꯨ ꯂꯃꯥꯏ ꯅꯤꯡꯊꯧꯗꯤ? ꯍꯥ? ꯇꯣꯝꯕꯤ, ꯀꯔꯤꯒꯤ ꯅꯪꯅ ꯃꯣꯝ ꯑꯣꯟꯂꯤꯕꯅꯣ? ꯀꯔꯤꯒꯤ ꯅꯪꯅ ꯅꯤꯡꯊꯦꯝ ꯄꯥꯝꯕꯣꯝ ꯀꯣꯟꯕꯅꯣ? ꯏꯌꯨꯝ ꯑꯉꯣꯝꯅ ꯀꯝꯗꯧꯈ꯭ꯔꯦ?" ꯈꯣꯝꯗꯣꯟꯕꯤꯅ ꯍꯦꯃꯥ ꯈꯨꯗꯥꯡ ꯂꯥꯝꯂꯛꯏ꯫ ꯍꯦꯃꯥꯅ ꯁꯠ ꯀꯟꯊꯣꯛꯏ꯫ ꯈꯣꯝꯗꯣꯟꯕꯤ ꯁꯪꯇ꯭ꯔꯤꯛ ꯌꯦꯡ꯫ "ꯀꯣꯟꯅꯤꯡꯗꯨꯅ ꯑꯩꯒꯤ ꯏꯕꯨꯡꯉꯣ ꯅꯤꯡꯊꯦꯝꯒꯤ ꯁꯅꯥ ꯄꯥꯝꯕꯣꯝ ꯑꯩꯅ ꯀꯣꯜꯂꯤꯕꯅꯤ꯫ ꯅꯪꯒꯤ ꯅꯊꯧ ꯅꯠꯇꯦꯗꯣ꯫ ꯍꯧꯖꯤꯛꯇꯤ ꯅꯪꯅ ꯊꯥꯏꯅꯒꯨꯝ ꯅꯅꯤꯡꯇꯧ ꯑꯩꯕꯨ ꯑꯣꯠꯄ ꯑꯗꯨ ꯉꯝꯂꯔꯣꯏ꯫ ꯑꯩ ꯑꯁꯦ ꯃꯤꯁꯣꯟ ꯑꯣꯏꯗ꯭ꯔꯦ꯫ ꯅꯪꯅ ꯇꯨꯍꯠꯄꯁꯨ ꯉꯝꯂꯔꯣꯏ꯫ ꯑꯩꯕꯨ ꯁꯣꯛꯄ ꯀꯅꯥꯒꯤꯁꯨ ꯃꯇꯤꯛ ꯅꯠꯇꯦꯗꯣ꯫" ꯈꯣꯝꯗꯣꯟꯕꯤ ꯉꯛꯅ ꯃꯃꯧ ꯃꯇꯧꯗ ꯊꯥꯖꯗ ꯌꯦꯡꯂꯤ꯫ ꯍꯧꯅ ꯍꯥꯏꯔꯛꯄ ꯍꯦꯃꯥꯒꯤ ꯈꯣꯟꯖꯦꯜꯅꯤ꯫ ꯇꯥꯔꯨꯕꯗ ꯅꯤꯡꯊꯦꯝ ꯄꯦꯟꯖꯩ, ꯃꯣꯃꯣꯟ ꯅꯣꯛꯂꯤ꯫ ꯏꯅꯦꯝꯒꯤ ꯇꯣꯝꯕꯤ, ꯀꯔꯤꯅꯣꯗ ꯅꯪꯕꯣ? ꯑꯩꯒꯤ ꯏꯁꯨ ꯏꯁꯦꯡ ꯅꯪꯅ ꯅꯥꯎꯄꯨꯔꯤꯗꯅ, ꯑꯗꯨꯒ ꯅꯆꯦꯜꯃꯛꯅ ꯁꯥꯒꯩ ꯅꯣꯔꯣꯛ ꯇꯥꯒꯗꯕ ꯅꯋꯥꯍꯩ ꯀꯌꯥ ꯏꯐꯝꯗ ꯍꯥꯏꯗꯨꯅ ꯇꯥꯍꯟꯕꯅꯣꯅꯦ? ꯑꯣ, ꯑꯩꯒꯤ ꯏꯁꯨ ꯁꯅꯥꯗꯨꯗꯤ ꯍꯤꯡꯂꯝꯂꯤꯗꯅ꯫ ꯏꯃꯥꯒꯤ ꯐꯥꯔꯤ ꯄꯤꯁꯛ, ꯅꯪꯕꯨ ꯑꯣꯟꯊꯣꯛꯏꯗꯀꯣ꯫ ꯇꯣꯝꯕꯤ, ꯅꯪꯕꯨ ꯀꯔꯤꯅꯣ ꯅꯅꯦꯝ ꯃꯤꯠꯃꯥꯡꯗ ꯎꯍꯜꯂꯤꯕ ꯅꯇꯧ ꯃꯌꯥꯝ ꯑꯁꯤꯕꯣ? ꯀꯩꯗꯧꯅ ꯑꯩꯅ ꯄꯨꯟꯁꯤ ꯆꯨꯞꯄ ꯋꯥꯗꯨꯅ ꯂꯩꯒꯗꯒꯦ? ꯋꯥꯕ ꯌꯥꯕ ꯋꯥꯔꯦ꯫ ꯈꯨꯃꯟ ꯏꯄꯥꯝꯗ ꯏꯈꯨꯔꯥ ꯏꯟꯗꯣꯜꯅ ꯀꯌꯥ ꯑꯣꯠꯄꯤꯔꯦ꯫ ꯄꯂꯦꯝ ꯄꯟꯊꯧ ꯁꯦꯠꯈ꯭ꯔꯦ꯫ ꯅꯤꯡꯊꯦꯝ ꯃꯥꯒ ꯁꯦꯠꯅꯈ꯭ꯔꯦ꯫ ꯅꯆꯥ ꯏꯕꯨꯡꯉꯣꯒ ꯁꯦꯠꯅꯈ꯭ꯔꯦ꯫ ꯑꯩꯅ ꯋꯥꯕꯒꯤ ꯂꯣꯏꯅꯥꯏꯔꯔꯣꯏꯗꯣ꯫ ꯑꯩ ꯋꯥꯕ ꯑꯁꯤ ꯍꯩꯅꯔꯛꯇ꯭ꯔꯦ꯫ ꯑꯗꯨꯅ ꯅꯨꯡꯉꯥꯏꯕ ꯈꯟꯗꯨꯅ ꯇꯣꯡꯂꯤꯕꯅꯤ꯫ ꯍꯅꯨꯕꯤ, ꯅꯌꯨꯝ ꯑꯉꯣꯝ ꯎꯠ ꯑꯣꯟꯈ꯭ꯔꯦꯗꯣ꯫ ꯅꯆꯥ ꯑꯅꯤ ꯑꯩꯒꯤ ꯏꯕꯨꯡꯉꯣ ꯅꯤꯡꯊꯦꯝ ꯃꯈꯨꯠꯅ ꯍꯥꯠꯈ꯭ꯔꯦ꯫ ꯏꯀꯨ ꯅꯤꯡꯊꯧ ꯂꯨꯔꯦꯜ ꯀꯛꯈ꯭ꯔꯦ꯫ ꯑꯉꯣꯝ ꯏꯁꯦꯡ ꯑꯩꯅ ꯅꯥꯎꯄꯨꯔꯤꯕ ꯑꯁꯦ ꯁꯅꯥ ꯏꯁꯦꯡ ꯑꯣꯜꯍꯟꯈ꯭ꯔꯅꯤ꯫ ꯑꯩꯒꯤ ꯂꯥꯏꯅꯤꯡꯊꯧꯅ ꯑꯩꯒꯤ ꯏꯆꯥꯒꯤ ꯃꯄꯥ ꯁꯛꯂꯒꯅꯤꯌꯦ꯫ ꯑꯩꯅ ꯂꯩꯃꯔꯦꯝꯕꯤ ꯑꯣꯏꯅ ꯂꯩꯕꯥꯛ ꯑꯁꯤꯒꯤ ꯃꯕꯦꯝ ꯃꯁꯤ ꯈꯪꯖꯧ, ꯄꯥꯎꯗꯝꯒꯦ ꯍꯥꯏꯅ ꯂꯥꯛꯂꯤꯕꯅꯦ ꯑꯩ꯫ ꯈꯣꯝꯗꯣꯟꯕꯤ ꯐꯤꯖꯤꯅ ꯃꯆꯤꯟ ꯃꯦꯟ ꯋꯥꯅ ꯀꯞꯂꯤ꯫ ꯋꯥꯍꯩ ꯑꯃ ꯍꯥꯏꯔꯗ꯭ꯔꯦ꯫ ꯍꯦꯃꯥꯅ ꯈꯣꯝꯗꯣꯟꯕꯤ ꯃꯥꯡꯗ ꯑꯃꯨꯛ ꯆꯪꯁꯤꯟ꯫ ꯑꯗꯨꯒ ꯂꯃꯟ ꯑꯃꯁꯨ ꯁꯤꯡꯂꯝꯒꯦ꯫ ꯏꯅꯦꯝ ꯑꯣꯏꯔꯝꯕꯤꯋꯣ, ꯊꯥꯏꯅ ꯅꯪꯅ ꯑꯩꯕꯨ ꯀꯌꯥ ꯉꯝꯃꯤ ꯍꯥꯏꯅ ꯑꯣꯠꯈꯤꯕ, ꯅꯌꯨꯝ ꯑꯉꯣꯝꯗ ꯅꯅꯤꯡꯇꯧ ꯃꯤꯅꯥꯏ ꯅꯨꯕꯤꯗꯒꯤ ꯍꯦꯟꯅ ꯁꯤꯖꯤꯟꯅꯈꯤꯕ꯫ ꯍꯦꯃꯥꯅ ꯃꯈꯨꯠ ꯌꯦꯠꯅ ꯁꯥꯎꯅ ꯈꯣꯝꯗꯣꯟꯕꯤ ꯈꯖꯥꯏꯗ ꯈꯨꯄꯥꯛꯅ ꯀꯟꯅ ꯊꯥꯖꯤꯟꯈꯤ꯫ ꯄꯥꯡꯒꯜ ꯌꯥꯎꯗ꯭ꯔꯕꯤ ꯈꯣꯝꯗꯣꯟꯕꯤ ꯂꯩꯃꯥꯏ ꯊꯛꯇ ꯇꯨꯊꯈꯤ꯫ ꯍꯦꯃꯥ ꯅꯣꯛꯏ꯫ ꯈꯪꯕ꯭ꯔꯥꯗꯣ ꯍꯤꯡꯆꯥꯕꯤ ꯍꯅꯨꯕꯤ? ꯂꯣꯏ ꯊꯥꯕꯤꯒꯦ ꯍꯩ ꯅꯕꯦꯝꯃ ꯑꯩꯅ꯫ ꯁꯥ ꯀꯩ ꯃꯔꯛꯇ ꯑꯩꯅ ꯋꯥꯅ ꯍꯤꯡꯈꯤꯕꯒꯨꯝ ꯍꯤꯡꯉꯝꯗꯅ ꯅꯪ ꯍꯤꯡꯖꯔꯨꯔꯣꯗꯣ꯫ ꯍꯦꯃꯥ ꯃꯥꯏ ꯂꯩ ꯂꯥꯛꯂꯦ꯫ ꯅꯤꯡꯊꯦꯝ ꯄꯥꯝꯕꯣꯝꯗ ꯃꯣꯃꯣꯟ ꯅꯣꯛ ꯃꯈꯨꯠ ꯑꯅꯤꯅ ꯆꯦꯠꯅ ꯀꯣꯜꯂꯤ꯫ ꯂꯥꯏꯅꯤꯡꯊꯧ, ꯑꯩ ꯄꯦꯜꯂꯤ, ꯑꯩ ꯄꯦꯜꯂꯤ꯫ ꯂꯥꯏꯅꯤꯡꯊꯧꯅ ꯍꯤꯡꯂꯤꯉꯩ ꯑꯩꯅ ꯀꯅꯥ ꯀꯤꯔꯨꯒꯅꯤ? ꯑꯩꯕꯨ ꯀꯅꯥꯅ ꯇꯨꯍꯠꯄꯤꯒꯅꯤ? ꯑꯩ ꯏꯅꯤꯡ ꯇꯝꯂꯦ, ꯑꯩꯅ ꯀꯅꯥꯕꯨꯁꯨ ꯀꯤꯗ꯭ꯔꯦ꯫ ꯑꯩ ꯏꯅꯤꯡ ꯇꯝꯂꯦ꯫ ꯍꯦꯃꯥ ꯄꯦꯟꯖꯅ ꯅꯣꯛꯏ꯫ ꯅꯤꯡꯊꯦꯝꯅ ꯃꯈꯨꯠ ꯁꯝꯕꯤ ꯄꯨꯈ꯭ꯔꯦ꯫ ꯊꯥꯒꯣꯏꯅ ꯅꯨꯡꯉꯥꯏꯇ ꯇꯨꯗꯨꯅ ꯂꯩꯍꯧꯔꯕꯤ ꯈꯣꯝꯗꯣꯟꯕꯤ ꯃꯥꯏꯀꯩ ꯌꯦꯡꯅ ꯌꯦꯡꯅ ꯆꯠꯈꯤ꯫ ꯍꯦꯃꯥꯅ ꯍꯜꯂꯛꯄꯒꯤ ꯂꯝꯕꯤꯗ ꯅꯤꯡꯉꯥꯏ ꯇꯧꯏ꯫ "ꯂꯥꯏꯅꯤꯡꯊꯧ, ꯊꯥꯏꯅꯒꯤ ꯂꯩꯍꯥꯎ ꯂꯩꯔꯦꯟ ꯈ꯭ꯋꯥꯏꯗꯒꯤ ꯆꯥꯎꯕ ꯃꯈꯣꯡꯗꯨꯗ ꯑꯩꯕꯨ ꯍꯧꯖꯤꯛ ꯑꯃꯨꯛꯇ ꯄꯨꯕꯤꯌꯨꯕ꯫" ꯑꯍꯤꯡꯁꯤꯗꯕꯨ ꯀꯔꯤꯅꯣꯅꯦ ꯅꯪꯕꯣ? ꯑꯩꯅ ꯍꯥꯏꯕ ꯈꯨꯗꯤꯡ ꯏꯟꯕꯤꯒꯅꯤ ꯍꯥꯏꯕꯤꯈ꯭ꯔꯒ, ꯂꯥꯏꯅꯤꯡꯊꯧ ꯑꯣꯏꯗꯕ ꯇꯥꯛꯄꯤ ꯃꯥꯜꯂꯦ ꯅꯅꯥꯏ ꯅꯨꯄꯤꯗ꯫ ꯍꯩ, ꯀꯔꯤ ꯅꯤꯡꯉꯥꯏꯅꯣꯅꯦ ꯅꯪꯕꯨ ꯉꯁꯤꯗꯤ? ꯁꯦꯝꯃꯤ, ꯂꯩꯍꯥꯎ ꯍꯦꯛꯄꯤꯌꯨ, ꯅꯥꯞꯄꯁꯤꯗ ꯆꯤꯟꯕꯤꯌꯨ꯫ ꯑꯍꯤꯡꯒꯤ ꯂꯩꯍꯥꯎ ꯂꯩꯔꯦꯜꯅ ꯂꯩꯅꯝ ꯆꯦꯟꯕ ꯌꯥꯝꯅ ꯍꯦꯜꯂꯤ꯫ ꯍꯦꯛꯄꯤꯌꯨꯕ, ꯏꯕꯥꯅꯤ ꯇꯠꯆꯁꯤ꯫ ꯍꯩ, ꯊꯥꯒꯣꯏ, ꯅꯪ ꯍꯟꯖꯈ꯭ꯔꯣ ꯅꯗꯣ꯫ ꯏꯕꯦꯝꯃ, ꯑꯍꯤꯡꯁꯤꯗꯕꯨ꯫ ꯑꯩꯅ ꯍꯥꯏꯔꯤꯕꯁꯤ ꯇꯥꯗ꯭ꯔꯣ? ꯅꯪꯁꯨ ꯍꯅꯨꯕꯤꯗꯨꯒꯨꯝ ꯂꯣꯏ ꯊꯥꯕꯤꯌꯨꯔꯥ ꯍꯥ? ꯏꯕꯦꯝꯃ, ꯅꯅꯥꯏ ꯁꯣꯏꯈ꯭ꯔꯦ꯫ ꯑꯩ ꯍꯟꯖꯈ꯭ꯔꯒꯦ꯫ ꯅꯌꯥꯊꯪ ꯑꯗꯨꯃꯛ꯫ ꯊꯥꯒꯣꯏ ꯇꯍꯥ ꯇꯍꯥ ꯆꯦꯟꯆꯠ ꯆꯠꯈ꯭ꯔꯦ꯫ ꯅꯤꯡꯊꯦꯝ ꯄꯥꯝꯕꯣꯝ ꯀꯣꯟꯁꯤꯟ ꯍꯦꯃꯥꯅ ꯀꯦꯅ ꯅꯧꯅ, "ꯏꯕꯥꯅꯤ ꯇꯠꯆꯁꯤꯕ, ꯂꯥꯟꯃꯤ ꯏꯇꯨꯡ ꯏꯜꯍꯟꯕꯤꯅꯨꯕ꯫ ꯀꯔꯤꯒꯤꯅꯣ ꯂꯥꯏꯅꯤꯡꯊꯧ? ꯂꯥꯟꯃꯤ ꯎꯕꯗ ꯑꯩ ꯄꯪꯁꯥꯎꯗ ꯁꯥꯎꯅꯤꯡꯉꯤ ꯅꯅꯥꯎꯗꯤ꯫ ꯏꯕꯥꯅꯤꯗ ꯑꯍꯤꯡ ꯂꯩꯔꯦꯜ ꯃꯈꯣꯡꯗ ꯌꯥꯇꯥꯔꯨꯁꯤꯕ ꯏꯕꯨꯡꯉꯣ꯫" ꯅꯤꯡꯊꯦꯝ ꯍꯦꯃꯥ ꯃꯇꯧꯅ ꯁꯨꯝꯂꯦ꯫ ꯏꯔꯥꯏ ꯂꯥꯏꯅ ꯂꯥꯟꯃꯤ ꯇꯨꯡꯏꯟꯕꯁꯤꯡꯗ ꯑꯣꯟꯁꯤꯟ ꯅꯣꯛꯅ ꯅꯣꯛꯅ, "ꯍꯩ, ꯅꯍꯣꯏ ꯂꯦꯞꯄꯣ꯫ ꯇꯨꯝꯖꯔꯨꯔꯣ ꯆꯠꯂꯨ ꯍꯩ, ꯌꯦꯜꯂꯛꯀꯅꯨꯀꯣ꯫" ꯐꯒꯅꯤꯗꯣ ꯂꯥꯏꯅꯤꯡꯊꯧ꯫ ꯂꯥꯟꯃꯤ ꯁꯪꯒꯨ ꯆꯠꯈ꯭ꯔꯦ, ꯊꯥꯒꯣꯏ ꯆꯠꯈ꯭ꯔꯦ꯫ ꯅꯤꯡꯊꯦꯝꯅ ꯍꯦꯃꯥꯕꯨ ꯄꯨꯗꯨꯅ ꯂꯩꯍꯥꯎ ꯂꯩꯔꯦꯜ ꯃꯈꯣꯡ ꯌꯧꯁꯤꯟꯈ꯭ꯔꯦ꯫ ꯃꯐꯝ ꯑꯗꯨꯗꯤ ꯀꯣꯅꯨꯡ ꯆꯤꯗꯥꯏꯅꯤ꯫ ꯆꯤꯡꯗꯨꯝ ꯑꯃꯒ ꯂꯣꯟꯅꯩ꯫ ꯂꯝꯕꯤ ꯑꯔꯣꯟꯕ ꯃꯆꯥ ꯑꯃ ꯂꯩꯗꯣ꯫ ꯍꯦꯃꯥ ꯅꯣꯛꯅ ꯅꯣꯛꯅ ꯅꯤꯡꯊꯦꯝꯕꯨ ꯁꯨꯝꯈ꯭ꯔꯦꯗꯣ꯫ ꯏꯟꯅꯐꯤ ꯂꯧꯊꯣꯛꯍꯜꯂꯤ ꯅꯤꯡꯊꯦꯝ ꯃꯈꯨꯠꯅ꯫ ꯐꯅꯦꯛ ꯀꯨꯝꯒꯨꯝꯅꯦ ꯁꯝꯕꯨꯜ ꯊꯣꯛꯏ꯫ ꯅꯤꯡꯊꯦꯝ ꯃꯈꯨꯠꯅ ꯍꯦꯃꯥꯒꯤ ꯁꯝꯂꯥꯡ ꯃꯆꯨꯏꯁꯤꯡ ꯃꯅꯝ ꯅꯝ ꯄꯥꯏꯗꯨꯅ ꯁꯥꯟꯅꯩ꯫ ꯂꯩꯔꯦꯜ ꯃꯈꯣꯡꯗ ꯅꯤꯡꯊꯦꯝ ꯐꯩꯒꯟꯗ ꯃꯀꯣꯛꯅ ꯃꯣꯟꯈꯥꯡꯅꯅ ꯅꯤꯡꯊꯦꯝ ꯈꯨꯠꯁꯥ ꯑꯆꯧꯕꯁꯤꯡꯗꯨ ꯑꯃꯃꯝꯇ ꯄꯥꯏꯗꯨꯅ ꯁꯥꯟꯅꯗꯨꯅ ꯋꯥ ꯇꯞꯂꯤ ꯇꯞꯂꯤ ꯍꯥꯏ ꯂꯩꯔꯤꯕ ꯍꯦꯃꯥ ꯄꯨꯡꯑꯣꯟ ꯑꯣꯟꯈ꯭ꯔꯦꯗꯣ꯫ ꯅꯤꯡꯊꯦꯝ ꯃꯈꯨꯠꯅ ꯍꯦꯃꯥꯒꯤ ꯁꯤꯌꯣꯝꯅꯨꯡ ꯃꯄꯥꯗ ꯅꯥꯜꯂꯤ꯫ ꯊꯥꯕꯨꯝ ꯃꯉꯥ ꯍꯥꯏꯔꯕꯅꯤ ꯃꯥꯒꯤ ꯅꯋꯥ ꯑꯗꯨ꯫ ꯍꯦꯃꯥꯒꯤ ꯍꯛꯆꯥꯡ ꯐꯤꯕꯝ ꯈꯖꯤꯛꯇꯤ ꯀꯥꯏꯔꯦ, ꯑꯗꯨꯕꯨ ꯍꯥꯏꯖꯕꯒꯤ ꯃꯇꯨꯡ ꯏꯟꯅ ꯅꯤꯡꯊꯦꯝꯅ ꯍꯦꯃꯥꯒꯤ ꯍꯛꯆꯥꯡ ꯁꯣꯛꯄꯤꯗ꯭ꯔꯦꯗꯣ꯫ ꯑꯉꯥꯡ ꯑꯗꯨ ꯇꯥꯏꯕꯪ ꯐꯥꯎꯍꯜꯂꯒ ꯅꯤꯡꯊꯦꯝꯅ ꯃꯥꯒꯤ ꯍꯛꯆꯥꯡꯒꯤ ꯃꯄꯨ ꯑꯣꯏꯕꯤꯌꯨ ꯍꯥꯏꯖꯈꯤꯕꯅꯤ꯫ ꯌꯥꯕꯤ ꯍꯧꯖꯤꯛ ꯐꯥꯎꯕꯗꯤ꯫ ꯌꯥꯗꯕ ꯂꯩꯇ꯭ꯔꯦ ꯅꯤꯡꯊꯦꯝ ꯑꯗꯨ ꯍꯦꯃꯥꯅ ꯍꯥꯏꯕ ꯈꯨꯗꯤꯡ꯫ ꯃꯅꯥ ꯄꯥꯏꯗꯨꯅ ꯆꯤꯡꯗꯨꯅ ꯄꯨꯕꯤꯔꯦ ꯍꯦꯃꯥꯅ ꯃꯤꯀꯨꯞ ꯈꯨꯗꯤꯡ꯫ ꯂꯥꯏꯅꯤꯡꯊꯧ꯫ ꯍꯥꯏꯌꯨꯒꯕ ꯏꯁꯥꯅꯧ꯫ ꯅꯣꯡꯉꯥꯟꯕ ꯐꯥꯎꯕ ꯑꯩ ꯑꯁꯨꯝ ꯌꯦꯇꯥꯖꯒꯦ ꯏꯕꯨꯡꯉꯣ ꯐꯩꯒꯟ ꯊꯛꯁꯤꯗ꯫ ꯀꯅꯥꯅꯁꯨ ꯌꯦꯠꯍꯜꯂꯣꯏꯗꯣ ꯑꯩꯍꯥꯛꯅ꯫ ꯍꯌꯦꯡꯁꯨ ꯃꯐꯝꯁꯤꯗ ꯑꯍꯤꯡ ꯂꯥꯛꯁꯤꯃ꯫ ꯅꯅꯤꯡ ꯇꯧꯖꯧꯅꯦ, ꯅꯪꯒꯤ ꯉꯥꯛꯅꯤꯅꯦ ꯍꯦꯃꯥ꯫ ꯑꯗꯨꯒ ꯑꯩꯕꯨ ꯀꯪꯂꯥꯗ ꯎꯇ꯭ꯔꯥꯃꯥꯡꯗ ꯄꯨꯕꯤꯌꯨꯕ ꯍꯌꯦꯡꯗꯤ꯫ ꯁꯣꯏꯗꯅ ꯆꯠꯁꯤ꯫ ꯅꯪꯕꯨ ꯏꯅꯝꯁꯤꯗ ꯄꯣꯗꯨꯅ ꯄꯨꯒꯅꯤꯗꯣ꯫ ꯏꯀꯥꯏꯅꯦ ꯅꯅꯥꯎ ꯑꯣꯏꯕꯤꯗꯤ, ꯑꯗꯨꯝ ꯏꯕꯨꯡꯉꯣꯅ ꯇꯧꯕꯤꯔꯗꯤ ꯃꯌꯥꯝ ꯃꯥꯡꯗ꯫ ꯏꯀꯥꯏꯅꯨꯁꯤ, ꯑꯩ ꯌꯥꯎꯔꯤꯕꯣ꯫ ꯏꯆꯦꯝ ꯂꯩꯃ ꯁꯤꯖꯁꯤꯡꯗꯣ ꯌꯥꯝꯅ ꯅꯨꯡꯁꯤꯖꯗꯦ ꯅꯅꯥꯎ ꯑꯣꯏꯕꯤꯅꯗꯤ꯫ ꯍꯌꯦꯡꯃꯛ ꯂꯣꯏ ꯊꯥꯕꯤꯈꯤꯒꯦꯗꯣ꯫ ꯑꯗꯨꯒꯅꯦ, ꯃꯈꯣꯏꯒꯤ ꯃꯆꯥ ꯃꯁꯨꯁꯤꯡꯗꯨꯁꯨꯅꯤ꯫ ꯑꯩꯒꯤ ꯏꯆꯥꯅ ꯅꯤꯡꯊꯧꯔꯦꯜ ꯑꯣꯏꯕꯗ ꯌꯦꯜꯂꯛꯀꯅꯤꯗꯣ꯫ ꯅꯅꯥꯎꯗꯤ ꯌꯥꯝꯅ ꯃꯤꯄꯥꯏꯔꯦꯕꯣ꯫ ꯌꯦꯠꯍꯜꯂꯣꯏꯅꯦ ꯀꯅꯥꯅꯁꯨ꯫ ꯂꯝ ꯍꯦꯜꯂꯛꯄ ꯄꯨꯝꯕ ꯃꯈꯣꯡ ꯃꯈꯨꯠ ꯊꯧꯔꯤ ꯊꯨ ꯐꯥꯖꯤꯟꯗꯨꯅ ꯊꯝꯕꯤꯈ꯭ꯔꯒ ꯃꯔꯣꯏꯔꯦꯅꯦ꯫ ꯂꯥꯏꯅꯤꯡꯊꯧ, ꯀꯔꯤ ꯃꯇꯧꯅꯣ? ꯑꯩꯍꯥꯛ ꯊꯛꯇ ꯑꯁꯨꯛ ꯑꯣꯟꯕꯤꯔꯦ꯫ ꯅꯅꯥꯏꯃꯨꯛ ꯂꯥꯏꯕꯛ ꯐꯕꯗꯤ ꯂꯩꯔꯝꯈꯤꯗ꯭ꯔꯅꯦ? ꯍꯦꯃꯥ ꯃꯁꯥꯗꯨ ꯋꯥꯅ ꯍꯧꯒꯠꯂꯛꯏ꯫ ꯅꯤꯡꯊꯦꯝꯅ ꯂꯦꯡꯖꯨꯝꯗ ꯀꯣꯟꯁꯤꯟ ꯁꯧꯕꯤ꯫ ꯅꯤꯡꯊꯦꯝ ꯊꯕꯥꯛ ꯋꯥꯏꯗ ꯍꯦꯃꯥ ꯃꯀꯣꯛꯇꯨ ꯉꯥꯊꯩ꯫ ꯃꯃꯥꯏ ꯑꯣꯟꯈꯠꯇꯨꯅ ꯃꯃꯤꯠ ꯇꯣꯏꯅ ꯀꯨꯞꯆ ꯅꯨꯡꯁꯤꯅ ꯅꯤꯡꯊꯦꯝꯕꯨ ꯌꯦꯡꯖꯩ꯫ ꯅꯤꯡꯊꯦꯝ ꯈꯖꯥꯏꯗ ꯃꯈꯨꯠ ꯈꯨꯠꯁꯥꯅ ꯇꯞꯅ ꯅꯥꯜꯂꯤ꯫ ꯅꯤꯡꯊꯦꯝ ꯃꯃꯤꯠ ꯑꯅꯤ ꯎꯏꯔꯨꯝ ꯎꯏꯔꯨꯝ ꯍꯦꯃꯥꯒꯤ ꯆꯤꯟꯕꯥꯜꯗ ꯃꯈꯨꯠꯅ ꯅꯥꯜꯂꯤ꯫ ꯃꯉꯛ ꯑꯗꯨ ꯅꯣꯟꯊꯗꯨꯅ ꯃꯆꯤꯜꯅ ꯍꯦꯃꯥ ꯆꯤꯟꯕꯥꯜ ꯃꯌꯥꯗ ꯄꯨꯁꯤꯜꯂꯛꯏ꯫ ꯍꯦꯃꯥꯅ ꯏꯀꯥꯏꯅ ꯃꯃꯥꯏ ꯂꯩꯊꯣꯛꯏ꯫ ꯅꯤꯡꯊꯦꯝꯅ ꯈꯖꯥꯏ ꯅꯥꯝꯃ ꯐꯥꯈꯤ꯫ ꯍꯦꯃꯥꯕꯨ ꯃꯆꯤ ꯂꯦꯡꯗ ꯂꯩꯍꯟ ꯍꯦꯃꯥꯒꯤ ꯆꯤꯟꯕꯥꯜꯗ ꯃꯆꯤꯜꯅ ꯇꯞꯅ ꯊꯦꯡꯈꯤ꯫ ꯄꯨꯝꯆꯤꯛ ꯃꯤꯀꯨꯞ ꯑꯗꯨ ꯍꯦꯃꯥꯅ ꯃꯥꯕꯨ ꯋꯥꯅ ꯏꯟꯊꯣꯛꯅꯕ ꯍꯣꯠꯅꯖꯩ, ꯉꯝꯗꯦ꯫ ꯍꯦꯃꯥ ꯈꯨꯗꯥꯡ ꯑꯅꯤ ꯅꯤꯡꯊꯦꯝꯅ ꯐꯥꯈꯤ ꯏꯔꯥꯏ ꯂꯥꯏꯅ, ꯅꯣꯛꯐꯦꯠ ꯇꯧꯅ꯫ ꯀꯌꯥ ꯀꯨꯏꯔꯦ ꯑꯁꯤꯇꯕꯨ ꯉꯥꯏꯖꯔꯛꯄ ꯑꯩꯅ꯫ ꯏꯁꯥꯅꯧ ꯈꯨꯃꯟ ꯆꯅꯨ꯫ ꯑꯩꯒꯤ ꯑꯄꯥꯝꯕ ꯄꯨꯝꯕ ꯁꯤꯟꯅꯔꯣ꯫ ꯑꯩ ꯉꯥꯏ ꯉꯝꯗ꯭ꯔꯦꯅꯦ꯫ ꯂꯥꯏꯅꯤꯡꯊꯧ, ꯑꯉꯣꯝ ꯏꯁꯤꯡ ꯑꯁꯤ ꯁꯣꯛꯄꯤꯅꯨꯕ꯫ ꯅꯅꯥꯎꯕꯨ ꯏꯌꯥꯟ ꯄꯣꯛꯄꯤꯅꯤ ꯃꯤꯌꯥꯝꯅ ꯄꯥꯎꯊꯣꯛꯄꯤꯈꯤꯅꯤ꯫ ꯀꯩꯁꯨ ꯀꯥꯏꯗꯦꯅꯦ꯫ ꯑꯉꯣꯝ ꯍꯥꯏꯕ ꯋꯥꯍꯩꯗꯨ ꯅꯨꯡꯁꯤꯕꯤ ꯆꯤꯟꯕꯥꯜꯗꯨꯅ ꯄꯜꯂꯅꯤ꯫ ꯑꯩꯕꯨ ꯂꯛꯅꯔꯅꯤ꯫ ꯏꯁꯥꯅꯧ ꯍꯦꯃꯥ, ꯏꯁꯤꯡ ꯑꯗꯨꯒꯤ ꯄꯟꯊꯧ ꯑꯩꯅ ꯑꯣꯏꯔꯦꯗꯣ꯫ ꯑꯀꯥꯏꯕ ꯂꯩꯇꯦ꯫ ꯏꯌꯥꯟ ꯑꯣꯏꯔꯔꯣꯏ꯫ ꯀꯗꯥꯏ? ꯏꯀꯥꯏꯅꯨꯁꯦ꯫ ꯅꯪꯒꯤ ꯏꯍꯥꯟ ꯍꯥꯟꯅ ꯍꯛꯆꯥꯡꯒꯤ ꯃꯄꯨꯁꯨ ꯑꯩꯅꯤ꯫ ꯑꯔꯣꯏꯕ ꯃꯄꯨꯁꯨ ꯑꯩꯕꯨ ꯑꯣꯏꯍꯜꯂꯣꯕ꯫ ꯃꯤꯠꯂꯨ ꯂꯥꯏꯖ ꯑꯅꯤ ꯎꯏꯁꯤꯜꯂꯨ꯫ ꯑꯩꯕꯨ ꯅꯤꯡꯇꯝꯍꯜꯂꯨ꯫ ꯍꯦꯃꯥ, ꯁꯦ, ꯑꯩꯕꯨ ꯅꯤꯡꯇꯝꯍꯜꯂꯣ꯫ ꯍꯦꯃꯥ ꯁꯣꯔ ꯋꯥꯅ ꯍꯣꯟ ꯃꯤꯠꯂꯨ ꯑꯅꯤ ꯎꯏꯁꯤꯟꯈꯤ꯫ ꯅꯤꯡꯊꯦꯝꯅ ꯍꯟꯖꯤꯟꯅ ꯍꯦꯃꯥꯒꯤ ꯆꯤꯟꯕꯥꯜꯒꯤ ꯃꯄꯨ ꯑꯣꯏꯈꯤ꯫ ꯑꯔꯥꯝ ꯈꯧꯔꯥꯡꯕꯅ ꯉꯥꯎꯔꯕ ꯅꯣꯡꯁꯥ ꯂꯥꯕꯒꯨꯝ ꯍꯦꯃꯥ ꯈꯥꯡꯉꯝꯗꯦꯗꯣ꯫ ꯅꯤꯡꯊꯦꯝ ꯃꯇꯧ ꯑꯗꯨ ꯍꯦꯟꯖꯤꯜꯂꯛꯏ꯫ ꯃꯈꯨꯠꯅ ꯍꯦꯃꯥ ꯊꯕꯥꯛ ꯋꯥꯏꯗ ꯄꯥꯏꯈ꯭ꯔꯦ, ꯃꯅꯤꯡ ꯇꯧꯔꯛꯏ꯫ ꯍꯦꯃꯥꯒꯤ ꯐꯅꯦꯛ ꯐꯤꯖꯤꯜ ꯊꯣꯛꯍꯟꯈ꯭ꯔꯦ꯫ ꯍꯦꯃꯥꯒꯤ ꯂꯨꯈꯝ ꯋꯥꯏꯗ ꯃꯈꯨꯠ ꯈꯨꯕꯥꯝꯅ ꯄꯥꯏꯁꯤꯟ ꯃꯥꯔꯣꯝꯗ ꯍꯦꯃꯥꯒꯤ ꯃꯃꯥꯏꯗꯨ ꯍꯦꯟꯅ ꯄꯨꯁꯤꯟꯈꯤ꯫ ꯃꯆꯤꯜꯗꯨ ꯃꯅꯤꯡ ꯇꯝꯂꯤ꯫ ꯍꯦꯃꯥ ꯌꯦꯜꯂꯛꯇꯦ꯫ ꯑꯗꯨꯕꯨ ꯃꯈꯨꯠ ꯌꯦꯠꯇꯨ ꯊꯛ ꯊꯛ ꯅꯤꯛꯏ꯫ ꯂꯣꯟꯅ ꯐꯤꯖꯤꯅꯨꯡꯗ ꯌꯦꯞꯇꯨꯅ ꯄꯨꯔꯛꯄ ꯊꯥꯡ ꯁꯣꯔꯤ ꯃꯆꯥ ꯑꯗꯨꯅ ꯆꯦꯠꯅ ꯃꯈꯨꯠ ꯌꯦꯠꯅ ꯄꯥꯏꯁꯤꯟꯈꯤ꯫ ꯅꯤꯡꯊꯦꯝꯅ ꯍꯦꯃꯥꯕꯨ ꯀꯣꯟꯁꯤꯟ ꯏꯟꯊꯨꯔꯛꯏ ꯂꯩꯃꯥꯏꯗ ꯂꯣꯡꯅ ꯇꯥꯏ ꯍꯦꯃꯥ꯫ ꯅꯤꯡꯊꯦꯝ ꯃꯁꯥꯅ ꯍꯦꯃꯥꯗ ꯅꯟꯁꯤꯜꯂꯛꯏ꯫ ꯍꯦꯃꯥꯅ ꯃꯇꯥꯡꯗꯨꯗ ꯁꯣꯔ ꯊꯤꯡꯗꯨꯅ ꯊꯥꯡ ꯁꯣꯔꯤꯗꯨꯅ ꯅꯤꯡꯊꯦꯝ ꯉꯛꯁꯝꯗ ꯂꯦꯟꯁꯤꯟꯈꯤ꯫ ꯑꯗꯨꯕꯨ ꯍꯩꯁꯤꯡꯕ ꯅꯤꯡꯊꯧꯔꯦꯜ ꯉꯛꯁꯝ ꯃꯆꯤꯗ ꯑꯣꯏꯅ ꯈꯖꯤꯛ ꯂꯦꯟꯈ꯭ꯔꯦ꯫ ꯍꯦꯃꯥꯅ ꯊꯨꯅ ꯊꯥꯡꯗꯨꯅ ꯑꯃꯨꯛ ꯅꯤꯡꯊꯦꯝ ꯄꯨꯛꯆꯦꯞꯇ ꯌꯨꯡꯁꯤꯟꯈꯤ꯫ ꯇꯍꯥ ꯇꯍꯥ ꯃꯇꯧ ꯑꯗꯨ ꯑꯉꯥꯎꯕꯤꯒꯨꯝ꯫ ꯎ ꯃꯈꯣꯡꯗꯒꯤ ꯊꯥꯒꯣꯏ ꯆꯦꯟꯁꯤꯜꯂꯛꯏ꯫ ꯃꯕꯦꯝꯃꯕꯨ ꯍꯧꯒꯠꯄꯤ꯫ ꯅꯤꯡꯊꯦꯝ ꯆꯩꯅꯥ ꯈꯥꯡꯗꯨꯅ ꯂꯩꯃꯥꯏꯗ ꯊꯔꯣ ꯊꯔꯣ ꯑꯣꯜ꯫ ꯍꯦꯃꯥ ꯃꯐꯤ ꯁꯦꯝꯖꯤꯟꯖꯩ꯫ ꯊꯥꯒꯣꯏꯅ ꯈꯨꯗꯥꯡ ꯄꯥꯏꯗꯨꯅ ꯆꯤꯡꯂꯛꯄꯗ ꯒ꯭ꯌꯥꯟ ꯃꯦꯟ ꯇꯥꯗ ꯆꯦꯟꯈꯤ꯫ ꯃꯅꯦꯝ ꯈꯣꯝꯗꯣꯟꯕꯤꯗꯨ ꯅꯥꯔꯛꯇ ꯂꯨꯝꯗꯨꯅ ꯂꯩꯔꯝꯕꯗꯒꯤ ꯆꯦꯟꯊꯣꯔꯛꯏ꯫ ꯑꯍꯨꯝꯗꯨ ꯍꯟꯅ ꯌꯦꯡꯂꯝꯗ ꯑꯗꯨꯃꯛ ꯆꯦꯟꯈꯤ꯫ ꯅꯤꯡꯊꯦꯝꯅ ꯍꯧꯅ ꯂꯥꯎꯏ꯫ ꯄꯨꯛꯆꯦꯞꯇ ꯏ ꯆꯦꯟꯊꯔꯤ ꯂꯦꯞꯄ ꯂꯩꯇ꯫ ꯑꯁꯣꯛꯄ ꯃꯐꯝꯗꯨꯗ ꯃꯈꯨꯠꯅ ꯆꯦꯠꯅ ꯄꯥꯏꯁꯤꯟ ꯋꯥꯅ ꯍꯧꯒꯠꯂꯛꯏ꯫ ꯅꯥꯟꯊꯣꯛꯄ ꯉꯝꯕ꯭ꯔꯥ ꯌꯦꯡꯖꯧꯗꯣ꯫ ꯏꯌꯥ, ꯂꯥꯛꯆꯩꯗ꯫ ꯑꯩꯅ ꯑꯁꯨꯛ ꯂꯨꯅ ꯇꯧꯔꯦ ꯃꯇꯤꯛ ꯀꯌꯥ ꯉꯝꯂꯤꯕ ꯂꯝꯍꯦꯟꯕꯤ꯫ ꯑꯐꯪꯕ ꯃꯐꯝꯗ ꯈꯪꯒꯅꯤꯗꯣ꯫ ꯃꯤꯅꯥꯏ ꯅꯨꯄꯤ, ꯌꯦꯡꯉꯨꯗꯣ ꯑꯩꯒꯤ ꯏꯇꯤꯛ꯫ ꯑꯩꯒꯤ ꯁꯥꯏꯀꯣꯜꯅꯤ꯫ ꯃꯤꯅꯥꯏ ꯅꯨꯄꯤ, ꯅꯪꯅ ꯀꯌꯥꯝ ꯁꯥꯡꯅ ꯆꯦꯟꯕ ꯉꯝꯖꯒꯅꯤ? ꯍꯩ, ꯀꯅꯥ ꯂꯩ? ꯂꯥꯟꯃꯤꯁꯥ, ꯆꯦꯟꯈ꯭ꯔꯤꯕꯤ ꯑꯍꯨꯝꯗ ꯐꯥꯎ꯫ ꯅꯕꯦꯝꯃꯈꯛ ꯊꯝꯂꯝꯃꯨ꯫ ꯑꯅꯤꯗꯨ ꯈꯨꯗꯛꯇ ꯃꯊ꯭ꯋꯥꯏꯂꯨ꯫ ꯇꯥꯅꯧꯅꯦ ꯂꯥꯟꯃꯤꯁꯥ꯫ ꯆꯦꯜꯂꯨꯅꯦ ꯂꯥꯟꯃꯤꯁꯥ, ꯆꯦꯜꯂꯨ꯫ ꯌꯧꯔꯛꯂꯒꯅꯤ ꯂꯥꯟꯃꯤ ꯁꯪꯒꯨ꯫ ꯅꯤꯡꯊꯦꯝ ꯌꯥꯡꯒꯣꯏ ꯅꯨꯡꯁꯤꯠ ꯃꯥꯡ ꯊꯥꯅ ꯊꯧꯔꯛꯂꯒꯅꯤ꯫ ꯍꯦꯃꯥꯅ ꯁꯤꯌꯣꯝ ꯅꯨꯡꯒꯤ ꯃꯥꯒꯤ ꯂꯣꯌꯨꯝꯕꯒꯤ ꯈꯨꯗꯣꯜ ꯑꯄꯤꯁꯛꯇꯨꯃꯒ ꯀꯗꯣꯝꯗ ꯆꯦꯟꯒꯅꯤ? ꯀꯌꯥꯝ ꯁꯥꯡꯅ ꯆꯦꯟꯕ ꯉꯝꯒꯅꯤ? ꯊꯥꯒꯣꯏ ꯈꯣꯝꯗꯣꯟꯕꯤꯒꯤ ꯄꯨꯟꯁꯤꯅ ꯀꯗꯣꯝꯗ? ꯂꯥꯛꯂꯔꯣꯏꯗ꯭ꯔꯥ ꯂꯣꯠꯈ꯭ꯔꯕ ꯀꯅꯥꯗꯤ? ꯃꯤꯠꯆꯤꯅ ꯍꯟꯅ ꯌꯦꯡꯂꯝꯈꯣꯕ ꯂꯣꯌꯨꯝꯕ ꯅꯪꯕꯣ꯫ ꯅꯁꯥꯅꯧ ꯇꯝꯐꯥ ꯌꯥꯏꯕꯨ ꯀꯜꯂꯨꯒꯕ꯫ ꯂꯥꯟꯃꯤ ꯌꯧꯁꯤꯜꯂꯛꯂꯦ, ꯅꯤꯡꯊꯦꯝ ꯌꯧꯁꯤꯜꯂꯛꯂꯦ꯫